Good morning, everyone. Good morning. ꯉꯔꯥꯡꯁꯦ ꯑꯩꯈꯣꯏ ꯗꯦꯔꯤꯚꯦꯇꯤꯞ ꯁꯦꯒꯃꯦꯟꯗ ꯐ꯭ꯌꯨꯆꯔꯁ ꯑꯦꯟ ꯑꯣꯞꯁꯟ ꯌꯦꯡꯕ ꯍꯧꯋꯤꯀꯣ꯫ ꯑꯩꯈꯣꯏ ꯐ꯭ꯌꯨꯆꯔꯁ ꯑꯦꯟ ꯑꯣꯞꯁꯟꯁꯦ ꯉꯔꯥꯡ ꯑꯩꯈꯣꯏ ꯌꯦꯡꯈꯩꯁꯦ ꯑꯩꯈꯣꯏꯒꯤ ꯀꯗꯥꯏꯗꯒꯤ ꯐꯣꯔꯝ ꯇꯧꯔꯛꯈꯤꯕꯅꯣ ꯈꯣꯠꯄ ꯁꯤꯃ ꯈꯔ ꯌꯦꯡꯈ꯭ꯔꯦ꯫ ꯍꯥꯏꯗꯤ ꯑꯟꯗꯔꯂꯥꯏꯟ ꯑꯦꯁꯦꯠ ꯍꯥꯏꯕ ꯑꯃ ꯌꯥꯎꯔꯤ ꯁꯤꯗꯀꯣ꯫ ꯑꯟꯗꯔꯂꯥꯏꯟ ꯑꯦꯁꯦꯠꯁꯤꯗꯒꯤ ꯗꯤꯔꯥꯏꯞ ꯇꯧꯔꯀꯥꯟꯗ ꯑꯩꯈꯣꯏꯒꯤ ꯗꯦꯔꯤꯚꯦꯇꯤꯞ ꯃꯥꯔꯀꯦꯠꯁꯦ ꯁꯦꯝꯃꯛꯏ ꯍꯥꯏꯅꯀꯣ꯫ ꯍꯥꯏꯔꯤꯕꯁꯤꯒꯤ ꯗꯦꯔꯤꯚꯦꯇꯤꯞ ꯃꯥꯔꯀꯦꯠꯁꯤꯗ ꯑꯩꯈꯣꯏꯒꯤ ꯂꯩꯔꯤꯕ ꯑꯩꯈꯣꯏꯒꯤ ꯏꯟꯗꯤꯌꯥꯒꯤ ꯏꯟꯗꯦꯛꯁ ꯈꯨꯗꯤꯡꯃꯛ ꯅꯠꯇ꯭ꯔꯒ ꯁ꯭ꯇꯣꯛ ꯈꯨꯗꯤꯡꯃꯛ ꯁꯤꯗ ꯌꯥꯎꯕ꯭ꯔꯥ ꯍꯥꯏꯔꯒꯗꯤ ꯌꯥꯎꯗꯦꯀꯣ꯫ ꯑꯩꯈꯣꯏ ꯁ꯭ꯇꯣꯛꯇꯁꯨ ꯑꯦꯔꯥꯎꯟ ꯍꯧꯖꯤꯛ ꯐꯥꯎꯗ ꯁ꯭ꯇꯣꯛꯇ 200 ꯀꯣ, 200 ꯑꯦꯔꯥꯎꯟ, ꯑꯦꯄ꯭ꯔꯣꯛꯁ 200 ꯁ꯭ꯇꯣꯛ ꯀꯣ, ꯑꯦꯕꯥꯏꯂꯦꯕꯜ ꯑꯣꯏꯔꯤ ꯀꯩꯅꯣꯗ ꯑꯩꯈꯣꯏꯒꯤ ꯗꯦꯔꯤꯚꯦꯇꯤꯞ ꯁꯦꯒꯃꯦꯟꯒꯤ ꯃꯅꯨꯡꯗꯀꯣ꯫ ꯑꯗꯨꯒ ꯑꯇꯣꯞꯄ ꯑꯃꯅ ꯏꯟꯗꯦꯛꯁ ꯀꯣ꯫ ꯏꯟꯗꯦꯛꯁꯇꯁꯨ ꯑꯩꯈꯣꯏ ꯁꯤꯒꯤ Nifty 50, Nifty Bank and then Nifty Finance ꯍꯥꯏꯔꯤꯕ ꯀꯩꯅꯣꯁꯤꯡꯁꯦ ꯁꯤꯈꯛꯇꯪ ꯍꯧꯖꯤꯛ ꯐꯥꯎꯕꯗ ꯗꯦꯔꯤꯚꯦꯇꯤꯞ ꯁꯦꯒꯃꯦꯟꯗ ꯑꯦꯕꯥꯏꯂꯦꯕꯜ ꯑꯣꯏ ꯍꯥꯏꯕ ꯁꯤꯒꯨꯝꯕ ꯈꯔ ꯑꯩꯈꯣꯏ ꯉꯔꯥꯡ ꯗꯤꯁꯀꯁ ꯇꯧꯈ꯭ꯔꯦ ꯅꯠꯇ꯭ꯔꯥ? ꯑꯗꯣ ꯑꯩꯈꯣꯏ ꯗꯦꯔꯤꯚꯦꯇꯤꯞ ꯁꯦꯒꯃꯦꯟ ꯍꯥꯏꯔꯀꯥꯟꯗ ꯂꯥꯛꯏꯁꯦ F&O, futures and ꯑꯣꯞꯁꯟꯁꯅꯦ꯫ Futures and ꯑꯣꯞꯁꯟꯁꯤꯗ ꯑꯩꯈꯣꯏ ꯀꯣꯟꯇ꯭ꯔꯦꯛꯅꯦ ꯍꯥꯏꯔꯤꯕ ꯇ꯭ꯔꯦꯗꯁꯦ, ꯀꯣꯟꯇ꯭ꯔꯦꯛꯅꯦ, ꯃꯥꯒꯤ ꯇꯥꯏꯝ ꯐ꯭ꯔꯦꯝ ꯂꯩꯒꯅꯤ ꯀꯣ꯫ ꯍꯥꯏꯗꯤ ꯃꯥꯒꯤ ꯁ꯭ꯇꯥꯔꯇꯤꯡ ꯗꯦꯠ ꯑꯦꯟ, ꯀꯣꯟꯇ꯭ꯔꯦꯛ ꯍꯥꯏꯔꯕꯅꯤꯅ starting date and end date ꯂꯩꯒꯅꯤ ꯅꯠꯇ꯭ꯔꯥ? ꯍꯥꯏꯔꯤꯕꯁꯤꯒꯤ ꯁ꯭ꯇꯥꯔꯇꯤꯡ ꯗꯦꯠꯁꯦ ꯑꯩꯈꯣꯏꯅ ꯑꯣꯄꯅꯤꯡ ꯗꯦ ꯍꯥꯏꯔ ꯈꯪꯅꯩ꯫ ꯑꯗꯨꯒ ꯑꯩꯈꯣꯏꯒꯤ ꯀꯩꯅꯣꯁꯤꯅ ꯑꯦꯟ ꯗꯦꯠꯇꯨꯅ ꯑꯩꯈꯣꯏꯅ ꯑꯦꯛꯁꯄꯥꯏꯔꯤ ꯗꯦ ꯍꯥꯏꯔ ꯈꯪꯅꯩꯀꯣ꯫ ꯑꯃꯅ ꯑꯣꯄꯅꯤꯡ, ꯑꯃꯅ ꯑꯦꯛꯁꯄꯥꯏꯔꯤ ꯀꯣ꯫ ꯑꯩꯈꯣꯏꯅ ꯑꯣꯄꯅꯤꯡ ꯗꯦꯁꯤꯡꯁꯦ ꯑꯩꯈꯣꯏꯅ ꯐ꯭ꯔꯥꯏꯗꯦ ꯑꯣꯏ ꯍꯥꯏꯅ ꯉꯔꯥꯡ ꯑꯩꯈꯣꯏ ꯈꯟꯅꯈ꯭ꯔꯦ ꯍꯧꯖꯤꯛ ꯄ꯭ꯔꯤꯚꯤꯌꯁ ꯚꯤꯗꯤꯑꯣꯗꯀꯣ꯫ ꯑꯗꯨꯒ ꯀꯩꯅꯣꯁꯤꯅ, ꯑꯦꯛꯁꯄꯥꯏꯔꯤ ꯗꯦꯁꯤꯡꯁꯤꯅ ꯑꯩꯈꯣꯏ ꯁꯦꯇꯔꯗꯦꯗ ꯑꯗꯨꯝ ꯑꯣꯏꯒꯅꯤ ꯍꯥꯏꯅꯀꯣ꯫ ꯑꯣꯀꯦ, ꯍꯥꯏꯅ ꯁꯨꯝ ꯂꯥꯛꯑꯀꯥꯟꯗ ꯑꯩꯈꯣꯏ ꯑꯣꯞꯁꯟꯒꯤ ꯇ꯭ꯔꯦꯗꯤꯡꯁꯦ ꯀꯔꯤꯅꯣ ꯍꯥꯏꯕꯁꯨ ꯆꯥꯎꯔꯥꯛꯄ ꯉꯔꯥꯡ ꯑꯩꯈꯣꯏ ꯌꯦꯡꯈ꯭ꯔꯦꯀꯣ꯫ ꯑꯣꯞꯁꯟꯁ ꯑꯥꯔ ꯗꯦꯔꯤꯚꯦꯇꯤꯞ ꯀꯣꯟꯇ꯭ꯔꯦꯛꯅꯤ, which have no value, ꯍꯥꯏꯗꯤ ꯃꯥꯒꯤ ꯀꯩꯅꯣꯁꯤꯡꯁꯦ ꯃꯁꯥꯒꯤ ꯚꯦꯂꯨ ꯑꯝꯇ, ꯃꯁꯥꯒꯤ ꯑꯣꯏꯕ ꯚꯦꯂꯨ ꯑꯝꯇ ꯂꯩꯖꯗꯕ ꯑꯗꯨꯒꯨꯝꯕ ꯀꯩꯅꯣꯅꯦꯕꯀꯣ ꯑꯣꯞꯁꯟꯁꯦ꯫ ꯑꯗꯨꯒ ꯃꯥꯒꯤ ꯚꯦꯂꯨꯁꯦ ꯀꯗꯥꯏꯗꯒꯤ ꯂꯥꯛꯄꯅꯣ ꯍꯥꯏ ꯀꯥꯟꯗ ꯑꯟꯗꯔꯂꯥꯏꯟ ꯑꯦꯁꯦꯠꯇꯒꯤ, ꯀꯩꯅꯣꯁꯤ ꯑꯟꯗꯔꯂꯥꯏꯟ ꯑꯦꯁꯦꯠꯇꯒꯤ ꯗꯦꯔꯥꯏꯞ ꯇꯧꯊꯣꯔꯒ ꯁꯦꯝꯃꯛꯄ ꯚꯦꯂꯨꯅꯦꯕꯀꯣ꯫ ꯑꯣꯀꯦ, ꯑꯟꯗꯔꯂꯥꯏꯟ ꯑꯦꯁꯦꯠꯁꯤꯗꯤ ꯀꯅꯥ ꯀꯅꯥ ꯑꯣꯏꯕ ꯌꯥꯕ ꯍꯥꯏꯔ ꯀꯥꯟꯗ ꯀꯝꯄꯅꯤꯒꯤ ꯁꯤꯌꯔꯁ ꯅꯠꯇ꯭ꯔꯒꯅ ꯑꯩꯈꯣꯏ ꯀꯔꯦꯟꯁꯤ ꯅꯠꯇ꯭ꯔꯒ ꯀꯣꯃꯣꯗꯤꯇꯤꯁ ꯀꯣ, ꯁꯤꯗꯒꯤ ꯑꯣꯏꯕ ꯌꯥꯏ ꯍꯥꯏꯕꯅꯦꯕ꯫ ꯑꯣꯞꯁꯟꯒꯤ ꯀꯣꯟꯇ꯭ꯔꯦꯛꯁꯤꯗ ꯑꯩꯈꯣꯏꯒꯤ ꯐꯤꯛꯁ ꯑꯦꯛꯁꯄꯥꯏꯔꯤ ꯗꯦꯠ ꯑꯃ ꯂꯩ ꯀꯣ꯫ ꯍꯧꯖꯤꯛ ꯑꯩꯈꯣꯏꯅ ꯃꯟꯊꯂꯤ ꯑꯦꯛꯁꯄꯥꯏꯔꯤ ꯌꯦꯡꯉꯒꯗꯤ usually the last Thursday of calendar month ꯀꯣ꯫ ꯃꯟꯊꯂꯤ ꯑꯦꯛꯁꯄꯥꯏꯔꯤ ꯌꯦꯡꯉꯒꯗꯤ ꯀꯦꯂꯦꯟꯗꯔ ꯃꯟꯊꯀꯤ ꯑꯩꯈꯣꯏꯒꯤ ꯂꯥꯁ ꯊꯔꯁꯗꯦꯁꯦ ꯑꯩꯈꯣꯏ ꯑꯦꯛꯁꯄꯥꯏꯔꯤ ꯗꯦ ꯑꯣꯏ ꯍꯥꯏꯔꯦꯀꯣ꯫ ꯑꯗꯨꯒ ꯁꯤꯗ ꯑꯣꯞꯁꯟꯒꯤꯗ ꯈꯔ ꯍꯦꯟꯅ ꯑꯩꯈꯣꯏꯅ ꯀꯣ, ꯑꯩꯈꯣꯏ ꯀꯩꯅꯣꯗ, ꯑꯩꯈꯣꯏꯒꯤ ꯃꯥꯅ ꯁ꯭ꯄꯦꯁꯤꯐꯥꯏ ꯇꯧꯔꯤꯕ ꯑꯦꯛꯁꯄꯥꯏꯔꯤ ꯗꯦꯗꯣ, ꯗꯦꯠꯇꯣ, ꯑꯗꯨ ꯌꯧꯁꯤꯜꯂꯛꯄ ꯃꯇꯝꯗ ꯑꯣꯞꯁꯟꯒꯤ ꯀꯣꯟꯇ꯭ꯔꯦꯛꯁꯦ ꯑꯦꯛꯁꯄꯥꯌꯔ ꯑꯣꯏꯗꯣꯏꯅꯦꯕꯀꯣ꯫ ꯑꯗꯨꯒ ꯃꯥꯒꯤ ꯚꯦꯂꯨꯁꯦ ꯁꯤꯁꯨ ꯕꯤꯀꯝꯁ ꯖꯤꯔꯣ ꯑꯣꯏꯔꯛꯀꯅꯤꯕ ꯀꯣ꯫ ꯑꯗꯣ ꯑꯣꯞꯁꯟ ꯇ꯭ꯔꯦꯗꯤꯡ, ꯉꯁꯥꯏꯒꯤ ꯑꯩꯈꯣꯏꯅ ꯁ꯭ꯇꯣꯛ ꯃꯥꯔꯀꯦꯠꯇ ꯂꯩꯔꯤꯕ ꯑꯣꯞꯁꯟ ꯇ꯭ꯔꯦꯗꯤꯡꯁꯦ, ꯁꯤꯗ ꯑꯩꯅ ꯑꯣꯞꯁꯟꯁꯦ ꯇ꯭ꯔꯦꯗ ꯇꯧꯕ ꯃꯇꯝꯗ ꯑꯩꯅ ꯂꯧꯔꯤꯕ ꯁꯤꯌꯔꯁꯤꯡꯗꯣ ꯑꯩꯒꯤ ꯑꯣꯅꯔꯁꯤꯞ ꯐꯪꯗꯦꯀꯣ, ꯑꯩꯉꯣꯟꯗ ꯑꯣꯅꯔꯁꯤꯞ ꯐꯪꯗꯦ꯫ ꯑꯗꯨꯒ ꯃꯥꯁꯦ ꯑꯣꯅꯔꯁꯤꯞꯇꯤ ꯐꯪꯗ꯭ꯔꯒ, ꯑꯗꯨꯒ ꯑꯩꯉꯣꯟꯗ ꯍꯥꯏꯗꯤ, ꯀꯔꯤ ꯍꯥꯏꯇꯥꯔꯦ, ꯀꯥꯟꯅꯕ ꯈꯔꯗꯤ ꯂꯩꯔꯤꯀꯣ꯫ ꯑꯗꯣ ꯍꯥꯏꯗꯤ ꯑꯩꯅ ꯍꯥꯏꯅꯤꯡꯉꯤꯁꯦ ꯀꯩꯅꯣ, ꯑꯩꯈꯣꯏꯒꯤ ꯁ꯭ꯇꯣꯛꯇ ꯑꯩꯈꯣꯏꯅ ꯇ꯭ꯔꯦꯗꯤꯡ, ꯁ꯭ꯇꯣꯛꯇ ꯇ꯭ꯔꯦꯗ ꯂꯧꯕꯒ ꯑꯣꯞꯁꯟꯗ ꯇ꯭ꯔꯦꯗ ꯂꯧꯕꯒ ꯑꯅꯤꯁꯦ ꯈꯦꯠꯅꯩ ꯍꯥꯏꯕꯅꯦꯕ꯫ ꯑꯩꯈꯣꯏꯅ ꯑꯣꯞꯁꯟꯗ, ꯁ꯭ꯇꯣꯛꯇ ꯇ꯭ꯔꯦꯗ ꯂꯧꯕꯁꯤꯗꯤ ꯍꯥꯏꯗꯤ ꯑꯩꯅ ꯂꯧꯔꯤꯕ ꯁꯤꯌꯔꯁꯤꯡꯗꯣ ꯑꯩꯉꯣꯟꯗ ꯑꯣꯅꯔꯁꯤꯞ ꯐꯪꯉꯦ꯫ ꯑꯩꯅ ꯍꯥꯏꯔꯤꯕ ꯁꯤꯌꯔꯁꯤꯡꯁꯦ ꯁꯦꯜ ꯇꯧꯗ꯭ꯔꯤ ꯐꯥꯎꯕ ꯑꯩꯒꯤ ꯑꯣꯏꯔꯒ ꯂꯩꯒꯅꯤ, ꯑꯩꯒꯤ ꯄ꯭ꯔꯣꯄꯔꯇꯤ ꯑꯣꯏꯒꯅꯤ ꯍꯥꯏꯕꯅꯦꯕ꯫ ꯑꯗꯣ ꯑꯣꯞꯁꯟꯗꯅ ꯑꯩꯅ ꯂꯧꯔꯤꯕ ꯁꯤꯌꯔꯁꯤꯡꯁꯦ ꯀꯩꯗꯧꯕ, ꯑꯗꯒꯤ ꯑꯩꯒꯤ ꯑꯦꯛꯁꯄꯥꯏꯔꯤ ꯗꯦꯗꯣ ꯑꯗꯨꯐꯥꯎꯕ ꯑꯩꯒꯤ ꯊꯝꯕ ꯉꯝꯃꯤ꯫ ꯀꯝꯄꯅꯤ ꯑꯣꯅꯔꯁꯤꯞꯇꯤ ꯐꯪꯗꯦ, ꯑꯗꯨꯕꯨ ꯑꯩꯒꯤ ꯑꯣꯏꯅ ꯊꯝꯕ ꯉꯝꯃꯦꯕ꯫ ꯁꯦ ꯁꯄꯣꯁ ꯑꯩꯅ ꯁꯦꯞꯇꯦꯝꯕꯔ ꯊꯥꯒꯤ ꯑꯣꯞꯁꯟꯁꯤꯗ ꯑꯩ ꯇ꯭ꯔꯦꯗ ꯇꯧꯔꯦ ꯈꯜꯂꯁꯤ꯫ ꯁꯦꯞꯇꯦꯝꯕꯔꯒꯤ ꯑꯦꯛꯁꯄꯥꯏꯔꯤ ꯗꯦ ꯑꯩꯈꯣꯏꯒꯤ ꯊꯔꯁꯗꯦ 29 ꯁꯦꯞꯇꯦꯝꯕꯔ ꯀꯣ, 29 ꯁꯦꯞꯇꯦꯝꯕꯔ ꯐꯥꯎ ꯑꯩꯒꯤ ꯑꯣꯏꯅ ꯂꯩꯕ ꯌꯥꯏ꯫ ꯑꯗꯨꯒ 29 ꯁꯦꯞꯇꯦꯝꯕꯔ ꯌꯧꯔꯛꯄ ꯃꯇꯝꯗ ꯑꯩꯅ ꯌꯣꯟꯊꯣꯛꯀꯦꯔꯥ ꯌꯣꯟꯊꯣꯛꯑꯣꯏꯒꯦꯔꯥ, ꯑꯩꯒꯤ ꯇ꯭ꯔꯦꯗꯇꯣ ꯑꯦꯛꯖꯤꯠ ꯇꯧꯒꯦꯔꯥ ꯇꯧꯔꯣꯏꯒꯦꯔꯥ, ꯕꯥꯏ ꯗꯤꯐꯣꯜꯠ ꯍꯥꯏꯔꯤꯕ ꯑꯣꯞꯁꯟꯁꯦ, ꯑꯩꯒꯤ ꯇ꯭ꯔꯦꯗꯁꯦ ꯑꯦꯛꯖꯤꯠ ꯑꯣꯏꯒꯅꯦꯕ ꯃꯁꯥꯅ꯫ ꯌꯥꯏꯀꯣ? ꯑꯗꯨ ꯑꯣꯏꯔꯒꯗꯤ ꯍꯥꯏꯔꯤꯕ ꯃꯌꯥꯝꯁꯤꯗ ꯑꯩꯈꯣꯏꯅ ꯀꯩꯗꯧꯕꯒꯤ ꯑꯣꯞꯁꯟꯗ ꯇ꯭ꯔꯦꯗ ꯇꯧꯗꯣꯏꯅꯣ ꯍꯥꯏꯕꯅꯦꯕ ꯀꯣ꯫ ꯑꯩꯉꯣꯟꯗ ꯑꯣꯅꯔꯁꯤꯞꯁꯨ ꯐꯪꯗꯦ, ꯑꯗꯩꯗꯤ ꯑꯩꯅ ꯌꯣꯜꯂꯁꯨ ꯌꯣꯜꯂꯁꯨ ꯃꯁꯥꯅ ꯑꯦꯛꯁꯄꯥꯏꯔꯤꯁꯨ ꯑꯣꯏꯒꯦ, ꯑꯗꯨꯝ ꯃꯥꯡꯒꯦꯁꯨ ꯍꯥꯏꯔꯦ, ꯑꯗꯨꯗꯤ ꯑꯩ ꯀꯩꯗꯧꯕꯒꯤ ꯑꯣꯞꯁꯟꯗ ꯇ꯭ꯔꯦꯗ ꯇꯧꯗꯣꯏꯅꯣ ꯍꯥꯏꯕꯅꯦꯕꯀꯣ꯫ ꯑꯗꯣ ꯑꯩꯈꯣꯏꯅ ꯑꯣꯞꯁꯟꯗ ꯇ꯭ꯔꯦꯗ ꯇꯧꯗꯣꯏꯁꯤꯒꯤ ꯃꯔꯝꯗꯤ ꯉꯁꯥꯏꯒꯤ ꯑꯩꯈꯣꯏꯅ ꯉꯁꯥꯏ ꯑꯩꯈꯣꯏꯅ ꯀꯩꯅꯣꯁꯦ, ꯀ꯭ꯋꯥꯟꯇꯤꯇꯤ ꯍꯥꯏꯇꯥꯔꯦꯅꯦ, ꯁꯤ ꯈꯔ ꯍꯦꯟꯅ ꯂꯧꯅꯤꯡꯉꯛꯄ, ꯅꯠꯇ꯭ꯔꯒꯅ ꯑꯩꯈꯣꯏꯒꯤ ꯃꯥꯔꯀꯦꯠꯀꯤ ꯑꯞ ꯑꯦꯟ ꯗꯥꯎꯟ ꯀꯣ, ꯑꯩꯈꯣꯏꯒꯤ ꯑꯣꯞꯁꯟꯁꯤꯗ ꯃꯥꯔꯀꯦꯠꯁꯀꯤ ꯗꯥꯎꯟ ꯑꯣꯏꯔꯛꯄ ꯃꯇꯝꯗꯁꯨ ꯑꯩꯈꯣꯏꯁꯦ ꯄ꯭ꯔꯣꯐꯤꯠ ꯂꯧꯕ ꯌꯥꯕꯒꯤ ꯆꯥꯟꯁꯦꯁ ꯑꯗꯨꯝꯕ ꯄꯤꯔꯤ꯫ ꯑꯗꯩꯗꯤ ꯑꯩꯅ ꯁꯤ ꯄꯦꯃꯦꯟ ꯃꯌꯥꯝ ꯑꯃ ꯇꯧꯔꯒ ꯑꯩ ꯇ꯭ꯔꯦꯗ ꯇꯧꯒꯗꯧꯕꯁꯦ, ꯁꯤꯁꯤꯗ ꯑꯩꯒꯤ ꯂꯤꯚꯔꯦꯖꯤꯡ ꯍꯥꯏꯇꯥꯔꯦ, ꯂꯤꯚꯔꯦꯖꯤꯡꯁꯤ ꯌꯥꯝꯅ ꯄꯤꯕ ꯑꯃꯁꯨ ꯂꯩꯔꯤꯀꯣ꯫ ꯏꯟ ꯗꯤꯇꯦꯜ ꯈꯔ ꯍꯦꯟꯅ ꯈꯪꯅꯤꯡꯉꯒꯗꯤ ꯄ꯭ꯔꯤꯚꯤꯌꯁꯀꯤ ꯚꯤꯗꯤꯑꯣꯁꯤ ꯌꯦꯡꯕꯤꯌꯨꯀꯣ ꯃꯌꯥꯝ꯫ ꯑꯗꯣ ꯉꯁꯤꯒꯤꯗꯤ ꯑꯩꯅ ꯂꯥꯛꯏꯁꯤ ꯖꯁ ꯔꯤꯚꯤꯖꯟ ꯈꯛꯇꯅꯤꯀꯣ꯫ ꯑꯣꯞꯁꯟꯗ ꯑꯩꯈꯣꯏ ꯇꯥꯏꯞ ꯂꯩ ꯍꯥꯏꯅ ꯉꯔꯥꯡ ꯌꯦꯡꯈꯔꯦ, ꯇꯨ ꯇꯥꯏꯞꯁ ꯂꯩ ꯍꯥꯏꯅꯀꯣ, call options and put option. Call ꯑꯣꯞꯁꯟꯁꯤꯅ ꯑꯩꯈꯣꯏꯒꯤ ꯃꯥꯔꯀꯦꯠꯀꯤ ꯚ꯭ꯌꯨꯁꯦ ꯏꯟꯀ꯭ꯔꯤꯁ ꯇꯧꯔꯛꯄ ꯃꯇꯝꯗ ꯑꯩꯈꯣꯏ ꯕꯥꯏ ꯇꯧꯒꯅꯤ ꯍꯥꯏꯔꯦ꯫ ꯑꯗꯨ ꯃꯥꯔꯀꯦꯠꯀꯤ ꯉꯁꯥꯏꯒꯤ ꯄ꯭ꯔꯥꯏꯁꯁꯦ, ꯅꯪꯒꯤ price of the underlying asset, underlying ꯑꯦꯁꯦꯠꯀꯤ ꯄ꯭ꯔꯥꯏꯁꯁꯦ ꯅꯪꯒꯤ ꯑꯦꯛꯁꯄꯦꯛꯇꯦꯁꯟꯁꯦ ꯀꯩꯅꯣ? ꯏꯟꯀ꯭ꯔꯤꯁꯇ ꯌꯦꯡꯉꯛꯄ ꯃꯇꯝꯗ, ꯃꯥꯔꯀꯦꯠꯀꯤ ꯚ꯭ꯌꯨꯁꯦ ꯑꯞ ꯇ꯭ꯔꯦꯟꯗ ꯌꯦꯡꯉꯛꯄ ꯃꯇꯝꯗ ꯑꯩꯈꯣꯏꯅ ꯀꯣꯜ ꯑꯣꯞꯁꯟ ꯕꯥꯏ ꯇꯧꯒꯅꯤ, ꯑꯗꯨꯒ ꯄꯨꯠ ꯑꯣꯞꯁꯟ ꯁꯦꯜ ꯇꯧꯕ ꯌꯥꯏ ꯍꯥꯏꯕꯅꯦꯕ ꯀꯣ꯫ ꯍꯥꯏꯗꯤ ꯕꯌꯥꯔ ꯑꯣꯏꯅ ꯆꯪꯒꯦ ꯍꯥꯏꯔꯒꯅ ꯀꯣꯜ ꯑꯣꯞꯁꯟꯗ ꯕꯥꯏ ꯇꯧꯕꯤꯔꯣ, ꯁꯦꯂꯔ ꯑꯣꯏꯅ ꯆꯪꯒꯦ ꯍꯥꯏꯔꯒꯅ ꯄꯨꯠ ꯑꯣꯞꯁꯟꯗ ꯁꯦꯜ ꯇꯧꯕꯤꯔꯣ ꯍꯥꯏꯕꯅꯤꯀꯣ꯫ ꯅꯪꯒꯤ ꯑꯦꯛꯁꯄꯦꯛꯇꯦꯁꯟꯁꯦ, ꯃꯥꯔꯀꯦꯠꯀꯤ ꯑꯦꯛꯁꯄꯦꯛꯇꯦꯁꯟꯁꯦ ꯗꯤꯀ꯭ꯔꯤꯁ ꯑꯣꯏꯔꯕ, ꯍꯥꯏꯗꯤ ꯑꯩꯒꯤ ꯃꯥꯔꯀꯦꯠꯀꯤ ꯚ꯭ꯌꯨꯁꯦ ꯗꯥꯎꯟ ꯇ꯭ꯔꯦꯟ ꯑꯣꯏꯅ ꯌꯦꯡꯉꯒꯗꯤ ꯄꯨꯠ ꯑꯣꯞꯁꯟꯗ ꯕꯥꯏ ꯇꯧꯕꯤꯔꯣ, ꯑꯗꯨꯒ ꯀꯣꯜ ꯑꯣꯞꯁꯟꯗ ꯁꯦꯜ ꯇꯧꯕꯤꯌꯨ ꯍꯥꯏꯕꯅꯦꯕꯀꯣ꯫ ꯑꯣꯀꯦ, ꯑꯗꯣ ꯑꯩꯈꯣꯏ ꯁꯤꯗ ꯑꯃꯨꯛ ꯃꯥꯒꯤ ꯗꯤꯐ꯭ꯔꯦꯟ ꯈꯔ ꯂꯩꯔꯦ ꯀꯣ꯫ ꯗꯤꯐ꯭ꯔꯦꯟꯁꯤꯡꯁꯤꯁꯨ ꯑꯩꯈꯣꯏ ꯉꯔꯥꯡ ꯑꯌꯥꯝꯕ ꯌꯦꯡꯈꯔꯦꯀꯣ꯫ ꯑꯗꯨ ꯌꯦꯡꯁꯤ, ꯀꯣꯜ ꯑꯣꯞꯁꯟꯒ ꯄꯨꯠ ꯑꯣꯞꯁꯟꯒꯒꯤ ꯗꯤꯐ꯭ꯔꯦꯟꯁ ꯀꯣ꯫ ꯍꯧꯖꯤꯛꯀꯤꯗꯨꯅꯤ ꯑꯗꯨꯝ ꯃꯥꯔꯀꯦꯠꯁꯦ ꯍꯦꯟꯒꯠꯂꯛꯀꯅꯤ ꯑꯣꯔ ꯍꯟꯊꯔꯛꯀꯅꯤ ꯍꯥꯏꯕꯒꯤ ꯃꯇꯨꯡ ꯏꯟꯅ ꯀꯣ, ꯑꯩꯅ ꯀꯣꯜ ꯑꯣꯞꯁꯟꯁꯦ ꯅꯠꯇ꯭ꯔꯒ ꯄꯨꯠ ꯑꯣꯞꯁꯟꯁꯤ ꯂꯧꯕ ꯌꯥꯏ ꯍꯥꯏꯕꯅꯤ꯫ ꯃꯥꯔꯀꯦꯠꯀꯤ ꯄ꯭ꯔꯥꯏꯁꯁꯦ ꯅꯀꯣ, ꯀꯣꯜ ꯑꯣꯞꯁꯟ ꯕꯌꯥꯔꯒꯤ ꯃꯥꯒꯤ ꯍꯣꯞꯁꯦ ꯀꯔꯤꯅꯣ? Believes the stock price will rise the increase. ꯁꯤꯁꯦ ꯏꯟꯀ꯭ꯔꯤꯁ ꯇꯧꯔꯛꯑꯒꯗꯤ ꯀꯣ, ꯃꯥꯏ ꯋꯥꯈꯜꯁꯤꯗ ꯂꯥꯛꯇꯣꯏꯁꯦ, ꯍꯥꯏꯗꯤ ꯀꯣꯜ ꯑꯣꯞꯁꯟꯅ ꯈꯜꯂꯤꯁꯤꯗꯤ ꯃꯇꯝ ꯈꯨꯗꯤꯡꯃꯛꯇ ꯃꯥꯔꯀꯦꯠꯀꯤ ꯑꯞ ꯇ꯭ꯔꯦꯟꯗꯨꯅꯦꯕ, ꯄꯨꯠ ꯑꯣꯞꯁꯟꯅ ꯃꯥꯔꯀꯦꯠꯀꯤ ꯗꯥꯎꯟ ꯇ꯭ꯔꯦꯟꯅꯦꯕ ꯀꯣ, ꯄꯥꯝꯃꯤꯁꯦ ꯕꯌꯥꯔ ꯑꯣꯏꯅ ꯆꯪꯕ ꯃꯇꯝꯗ꯫ ꯑꯗꯨꯒ ꯑꯩꯈꯣꯏ ꯄ꯭ꯔꯣꯐꯤꯠ ꯀꯔꯝꯕ ꯃꯇꯝꯗ ꯂꯧꯗꯣꯏꯅꯣ? ꯀꯣꯜ ꯑꯣꯞꯁꯟ ꯕꯌꯥꯔꯁꯤꯒꯤꯗꯤ ꯄ꯭ꯔꯣꯐꯤꯠꯁꯦ ꯀꯣ, ꯑꯟꯂꯤꯃꯤꯇꯦꯠ ꯄ꯭ꯔꯣꯐꯤꯠꯇ ꯂꯩ꯫ ꯑꯗꯨꯒ ꯄꯨꯠ ꯑꯣꯞꯁꯟꯒꯤ ꯕꯌꯥꯔꯒꯤꯅ ꯑꯩꯈꯣꯏꯒꯤ ꯕꯌꯥꯔ ꯃꯈꯩꯒꯤꯗꯤ ꯄ꯭ꯔꯣꯐꯤꯠꯁꯦ ꯑꯟꯂꯤꯃꯤꯠ ꯑꯣꯏꯀꯣ꯫ ꯑꯗꯨꯒ ꯁꯦꯂꯔꯁꯤꯡꯒꯤꯗꯅ ꯄ꯭ꯔꯣꯐꯤꯠꯁꯦ ꯂꯤꯃꯤꯇꯦꯠ ꯑꯣꯏꯕ꯫ ꯑꯩꯈꯣꯏ ꯃꯈꯥꯗꯁꯨ ꯑꯃꯨꯛ ꯂꯥꯛꯈꯤꯅꯤꯀꯣ꯫ ꯁꯤꯗ ꯑꯩꯈꯣꯏ ꯑꯣꯞꯁꯟꯒꯤꯗ ꯑꯩꯈꯣꯏꯅ ꯀꯩꯅꯣꯝꯃꯒ ꯂꯩꯔꯤ, ꯕꯦꯁꯤꯛ ꯇꯥꯔꯝꯁ ꯀꯣ, relating to call and put options. Spot price ꯍꯥꯏꯕ ꯑꯃ ꯂꯩꯔꯦ, ꯉꯔꯥꯡ ꯑꯩꯈꯣꯏ ꯍꯥꯏꯐꯦꯠ ꯆꯥꯎꯔꯥꯛꯄꯁꯨ ꯌꯦꯡꯈ꯭ꯔꯦ꯫ ꯁ꯭ꯄꯣꯠ ꯄ꯭ꯔꯥꯏꯁ ꯍꯥꯏꯗꯤ ꯀꯔꯤꯅꯣ? ꯃꯥꯔꯀꯦꯠꯀꯤ ꯍꯧꯖꯤꯛ ꯍꯧꯖꯤꯛ ꯂꯩꯔꯤꯕ ꯄ꯭ꯔꯥꯏꯁꯇꯨꯅꯤ꯫ ꯑꯣꯞꯁꯟ ꯑꯦꯛꯁꯄꯥꯏꯔꯤ ꯍꯥꯏꯁꯤꯅ ꯀꯩꯅꯣ? ꯉꯁꯥꯏꯒꯤ ꯑꯩꯅ ꯂꯧꯔꯤꯕ ꯀꯣꯟꯇ꯭ꯔꯦꯛꯇꯣ, ꯕꯌꯥꯔ ꯑꯃꯒ ꯁꯦꯂꯔ ꯑꯃꯒ ꯂꯧꯅꯔꯤꯕ ꯉꯁꯥꯏꯒꯤ ꯀꯣꯟꯇ꯭ꯔꯦꯛꯇꯨꯒꯤ ꯀꯣ, ꯑꯦꯛꯁꯄꯥꯏꯔꯤ ꯑꯣꯏꯕ, ꯍꯥꯏꯗꯤ ꯑꯦꯟꯗꯤꯡ, ꯍꯥꯏꯗꯤ ꯑꯦꯟ ꯑꯣꯏꯕ ꯅꯨꯃꯤꯠꯇꯨꯅꯦꯕ, ꯑꯔꯣꯏꯕ ꯅꯨꯃꯤꯠꯇꯣ, ꯑꯗꯨ ꯑꯩꯈꯣꯏꯅ ꯑꯣꯞꯁꯟ ꯑꯦꯛꯁꯄꯥꯏꯔꯤ ꯍꯥꯏꯔ ꯈꯪꯅꯩꯕ꯫ ꯍꯥꯏꯔꯤꯕ ꯑꯣꯞꯁꯟ ꯑꯦꯛꯁꯄꯥꯏꯔꯤꯁꯦ ꯃꯇꯝ ꯈꯨꯗꯤꯡꯃꯛꯇ ꯑꯩꯈꯣꯏꯅ last Thursday of the month ꯅꯠꯇ꯭ꯔꯒꯅ last Thursday of the week ꯁꯨꯃꯥꯏꯅ ꯂꯩꯒꯅꯤꯀꯣ꯫ ꯑꯩꯈꯣꯏ ꯏꯟꯗꯦꯛꯁꯀꯤ ꯑꯣꯞꯁꯟꯗ ꯂꯩꯔꯤꯁꯦ ꯑꯩꯈꯣꯏꯒꯤ ꯋꯤꯛꯂꯤ ꯑꯦꯛꯁꯄꯥꯏꯔꯤ ꯂꯩ ꯀꯣ, ꯑꯗꯨꯅ last Thursday of the weekꯇ ꯑꯣꯏꯒꯅꯤ ꯀꯩꯅꯣꯁꯦꯀꯣ꯫ ꯑꯗꯨꯒ ꯃꯟꯊꯂꯤ ꯑꯦꯛꯁꯄꯥꯏꯔꯤꯗ ꯑꯩꯈꯣꯏꯅ ꯇ꯭ꯔꯦꯗꯁꯦ ꯂꯧꯔꯒꯅ last Thursday of the month ꯑꯣꯏꯒꯗꯧꯕꯀꯣ꯫ ꯑꯣꯞꯁꯟꯒꯤ ꯄ꯭ꯔꯤꯃꯤꯌꯝꯁꯦ ꯀꯔꯤꯅꯣ? ꯑꯣꯞꯁꯟꯒꯤ ꯄ꯭ꯔꯤꯃꯤꯌꯝꯁꯦ ꯑꯩꯈꯣꯏꯅ ꯉꯁꯥꯏꯒꯤ ꯑꯣꯞꯁꯟꯒꯤ ꯄ꯭ꯔꯥꯏꯁ ꯍꯥꯏꯅ ꯑꯩ ꯍꯣꯔꯦꯟ ꯑꯃ ꯑꯩꯅ ꯑꯣꯞꯁꯟꯁꯦ ꯂꯧꯕ ꯃꯇꯝꯗ ꯄꯦ ꯇꯧꯒꯗꯧꯔꯤꯕ, ꯍꯣꯔꯦꯟ ꯑꯩꯅ ꯑꯣꯞꯁꯟꯒꯤ ꯏꯟꯁꯇ꯭ꯔꯨꯃꯦꯟ ꯑꯃ ꯇ꯭ꯔꯦꯗ ꯇꯧꯅꯅꯕ ꯍꯣꯠꯅꯔꯛꯄ ꯃꯇꯝꯗ ꯑꯣꯞꯁꯟꯒꯤ ꯏꯟꯁꯇ꯭ꯔꯨꯃꯦꯟꯁꯦ ꯑꯩꯅ ꯂꯧꯕ ꯃꯇꯝꯗ ꯑꯩ ꯃꯥꯒꯤ ꯑꯣꯞꯁꯟꯒꯤ ꯄ꯭ꯔꯥꯏꯁ ꯈꯔ ꯀꯣ ꯄꯦ ꯇꯧꯒꯗꯧꯔꯤ꯫ ꯀꯅꯥꯗ? ꯕꯌꯥꯔꯅ ꯀꯅꯥꯗ? ꯁꯦꯂꯔꯗ ꯀꯣ꯫ ꯕꯌꯥꯔꯅ ꯁꯦꯂꯔꯗ ꯉꯁꯥꯏꯒꯤ ꯄꯦ ꯇꯧꯒꯗꯧꯔꯤꯕ ꯑꯣꯞꯁꯟꯒꯤ ꯄ꯭ꯔꯥꯏꯁꯁꯦ, ꯁꯤ ꯑꯩꯈꯣꯏꯅ ꯑꯣꯞꯁꯟꯒꯤ ꯄ꯭ꯔꯤꯃꯤꯌꯝ ꯍꯥꯏꯔ ꯈꯪꯅꯩꯀꯣ ꯃꯌꯥꯝ꯫ ꯑꯣꯀꯦ, ꯑꯗꯣ ꯑꯩꯈꯣꯏꯅ ꯁꯦꯂꯔꯁꯦ ꯀꯔꯤꯒꯨꯝꯕ ꯃꯇꯝꯗꯁꯨ ꯑꯩꯈꯣꯏꯅ ꯑꯣꯞꯁꯟ ꯔꯥꯏꯇꯔ ꯍꯥꯏꯔꯒꯁꯨ ꯈꯪꯅꯩ꯫ ꯀꯅꯥꯒꯨꯝꯕ ꯑꯩꯈꯣꯏꯅ ꯑꯣꯞꯁꯟ ꯔꯥꯏꯇꯔ, ꯑꯣꯞꯁꯟ ꯔꯥꯏꯇꯔ ꯍꯥꯏꯔꯒ ꯀꯩꯝꯇ ꯉꯥꯎꯅꯤꯡꯉꯥꯏ ꯑꯣꯏꯗꯦ꯫ ꯑꯣꯞꯁꯟ ꯔꯥꯏꯇꯔ ꯍꯥꯏꯕꯗꯤ ꯃꯤꯟꯁ ꯑꯣꯞꯁꯟ ꯁꯦꯂꯔ ꯍꯥꯏꯕꯅꯤꯀꯣ꯫ ꯁ꯭ꯇ꯭ꯔꯥꯏꯛ ꯄ꯭ꯔꯥꯏꯁ, ꯁ꯭ꯇ꯭ꯔꯥꯏꯛ ꯄ꯭ꯔꯥꯏꯁꯁꯦ ꯀꯩꯅꯣ? ꯃꯥꯁꯨ ꯄ꯭ꯔꯥꯏꯁ ꯑꯃꯅꯤ, ꯄ꯭ꯔꯥꯏꯁ ꯑꯃꯗꯤ ꯑꯣꯏꯕ꯫ ꯑꯗꯨ ꯃꯥꯁꯦ ꯀꯔꯝꯕ ꯃꯈꯜꯒꯤ ꯄ꯭ꯔꯥꯏꯁꯅꯣ ꯍꯥꯏꯔꯒꯗꯤ ꯕꯌꯥꯔ ꯑꯦꯟ ꯁꯦꯂꯔꯁꯤꯅ ꯍꯥꯏꯗꯤ ꯗꯤꯁꯥꯏꯠ ꯇꯧꯔꯒ ꯊꯝꯕ ꯄ꯭ꯔꯥꯏꯁꯅꯦꯕ꯫ ꯕꯥꯏ ꯇꯧꯅꯅꯕ ꯅꯠꯇ꯭ꯔꯒ ꯁꯦꯜ ꯇꯧꯅꯅꯕꯗꯤ ꯑꯟꯗꯔꯂꯥꯏꯡ ꯑꯦꯁꯦꯠꯇ ꯀꯣ꯫ ꯑꯗꯨꯒ ꯑꯀꯛꯅꯕ ꯃꯇꯝ ꯑꯃꯒꯤ ꯃꯅꯨꯡ, ꯄꯦꯔꯤꯌꯗ ꯑꯃꯒꯤ ꯃꯇꯨꯡꯗ, ꯍꯥꯏꯗꯤ ꯃꯥꯁꯦ ꯄ꯭ꯔꯥꯏꯁꯅꯦ, ꯑꯗꯨꯒ ꯃꯥꯒꯤ ꯄ꯭ꯔꯥꯏꯁ ꯑꯃ ꯑꯣꯏꯕꯒꯤ ꯚꯦꯂꯨꯗꯨꯗꯤ ꯂꯩꯖꯗꯕꯀꯣ꯫ ꯑꯗꯨꯒ ꯃꯥꯒꯤ ꯁꯤ ꯄ꯭ꯔꯥꯏꯁꯁꯦ ꯀꯔꯤꯅꯣ ꯍꯥꯏꯔꯒꯗꯤ ꯕꯌꯥꯔꯁꯤꯅ ꯈꯜꯂꯦꯕꯀꯣ, ꯃꯥꯔꯀꯦꯠꯁꯦ ꯍꯥꯏꯒꯠꯂꯛꯄ ꯃꯇꯝꯁꯤꯗ ꯀꯣ, ꯍꯧꯖꯤꯛ ꯂꯩꯔꯤꯁꯦ 100ꯅꯤ, ꯑꯗꯨꯒ 200 ꯐꯥꯎ ꯌꯧꯔꯛꯄ ꯌꯥꯏ ꯀꯥꯏꯅ ꯈꯟꯕ꯫ ꯑꯗꯨꯒꯤ ꯍꯥꯏꯔꯤꯕ 200ꯀꯤ ꯄ꯭ꯔꯥꯏꯁꯇꯨ ꯑꯩꯈꯣꯏꯅ ꯑꯣꯞꯁꯟꯗ ꯁ꯭ꯇ꯭ꯔꯥꯏꯛ ꯄ꯭ꯔꯥꯏꯁ ꯍꯥꯏꯅ ꯂꯩꯀꯣ꯫ ꯁ꯭ꯇ꯭ꯔꯥꯏꯛ ꯄ꯭ꯔꯥꯏꯁꯁꯤꯗ ꯕꯌꯥꯔꯁꯤꯒ ꯁꯦꯂꯔꯁꯤꯒꯒꯤ ꯃꯣꯏꯒꯤ ꯀꯩꯅꯣꯁꯦ ꯗꯤꯁꯥꯏꯠ ꯇꯧꯔꯒ ꯊꯝꯕ ꯄ꯭ꯔꯥꯏꯁꯅꯦ ꯍꯥꯏꯇꯥꯔꯦ ꯀꯣ, ꯑꯟꯗꯔꯂꯥꯏꯡ ꯑꯦꯁꯦꯠꯀꯤꯗ ꯀꯣ꯫ ꯑꯗꯨ ꯃꯈꯥꯗ ꯑꯃꯨꯛ ꯈꯔ ꯍꯦꯟꯅ ꯗꯤꯇꯦꯜ ꯌꯦꯡꯁꯤ꯫ ꯑꯣꯞꯁꯟ ꯇꯥꯏꯞꯅꯤ ꯁꯤꯁꯨ, ꯃꯅꯤꯅꯦꯁ ꯑꯣꯐ ꯑꯣꯞꯁꯟ ꯍꯥꯏꯕꯁꯤꯗ ꯀꯣ, at the money option, out the money, ꯑꯗꯩꯗꯤ ITM ꯀꯣ, ꯁꯨꯃꯥꯏꯅ ꯂꯩ꯫ At the money, out the money, in the money ꯀꯣ꯫ ꯁꯤꯗ 16,050 ꯀꯣ, ꯑꯩꯈꯣꯏ ꯅꯤꯐꯇꯤ 50ꯒꯤ ꯁ꯭ꯇ꯭ꯔꯥꯏꯛ ꯄ꯭ꯔꯥꯏꯁꯅꯦꯅ ꯁꯨꯝ ꯂꯧꯁꯤꯀꯣ, ꯖꯁ ꯀꯣ꯫ ꯑꯗꯨꯒꯤ ꯃꯇꯨꯡꯗ 16,150ꯒꯤ ꯗꯤꯐ꯭ꯔꯦꯟꯁꯇ 150, 200, 250, 300 and 400, 500 ꯁꯨꯃꯥꯏꯅ ꯆꯠꯈ꯭ꯔꯦ ꯈꯜꯂꯁꯦꯕ ꯃꯥꯒꯤ ꯁ꯭ꯇ꯭ꯔꯥꯏꯛ ꯄ꯭ꯔꯥꯏꯁꯁꯦ꯫ ꯌꯥꯏꯀꯣ ꯃꯌꯥꯝ? ꯍꯥꯏꯔꯤꯕꯁꯤꯒꯤ ꯁ꯭ꯇ꯭ꯔꯥꯏꯛ ꯄ꯭ꯔꯥꯏꯁꯁꯦ ꯁꯤꯗ, ꯁꯦ ꯁꯄꯣꯁ ꯍꯧꯖꯤꯛ ꯍꯧꯖꯤꯛ ꯃꯥꯔꯀꯦꯠꯁꯦ ꯁ꯭ꯋꯥꯏꯗ ꯂꯩꯔꯦ ꯈꯜꯂꯁꯤ ꯀꯣ꯫ ꯑꯩꯅ ꯁꯨꯝ ꯈꯜꯂꯦꯕ ꯃꯥꯔꯀꯦꯠꯁꯦ ꯍꯣꯔꯦꯟ ꯍꯥꯏꯒꯠꯂꯛꯄꯗ ꯁ꯭ꯋꯥꯏꯒ ꯌꯧꯔꯛꯄ ꯌꯥꯏ꯫ ꯁꯤꯒꯤ 16,400 ꯁꯤꯁꯨ ꯁ꯭ꯇ꯭ꯔꯥꯏꯛ ꯄ꯭ꯔꯥꯏꯁꯅꯦꯕ, ꯁꯤ ꯄ꯭ꯔꯥꯏꯁꯅꯦꯕ, ꯁꯤꯒꯤ ꯄ꯭ꯔꯥꯏꯁꯁꯤꯅꯦꯕ ꯑꯩꯈꯣꯏꯅ ꯁ꯭ꯇ꯭ꯔꯥꯏꯛ ꯄ꯭ꯔꯥꯏꯁ ꯍꯥꯏꯁꯦ꯫ ꯁꯤꯒꯤ ꯁ꯭ꯇ꯭ꯔꯥꯏꯛ ꯄ꯭ꯔꯥꯏꯁꯁꯦ ꯁꯤꯁꯤꯗ ꯑꯩꯅ ꯕꯥꯏ ꯇꯧꯗꯣꯏꯅꯦꯕ ꯀꯣ꯫ ꯁꯤꯗ ꯑꯩꯅ ꯕꯥꯏ ꯇꯧꯕ ꯃꯇꯝꯗ ꯁꯤꯒꯤ 16,400ꯁꯦ ꯄꯤꯔꯒ ꯑꯩ ꯕꯥꯏ ꯇꯧꯒꯗꯕ ꯅꯠꯇꯦꯀꯣ꯫ ꯃꯥꯒꯤ ꯄ꯭ꯔꯤꯃꯤꯌꯝ ꯑꯃ ꯂꯩꯒꯗꯧꯔꯤꯕ, ꯁꯤꯒꯤ ꯁ꯭ꯇ꯭ꯔꯥꯏꯛ ꯄ꯭ꯔꯥꯏꯁꯁꯤꯒꯤ ꯄ꯭ꯔꯤꯃꯤꯌꯝ, ꯁꯤ ꯑꯦꯛꯖꯥꯝꯄꯜ ꯑꯣꯏꯅ ꯁꯤꯗ 18 ꯔꯨꯄꯤꯁ ꯀꯣ꯫ ꯁꯤꯒꯤ ꯁ꯭ꯇ꯭ꯔꯥꯏꯛ ꯄ꯭ꯔꯥꯏꯁꯁꯤꯒꯤ ꯄ꯭ꯔꯤꯃꯤꯌꯝ ꯑꯃ ꯂꯩꯒꯅꯤ꯫ ꯍꯥꯏꯔꯤꯕ ꯁꯤꯒꯤ ꯁ꯭ꯇ꯭ꯔꯥꯏꯛ ꯄ꯭ꯔꯥꯏꯁꯁꯦ ꯑꯩꯅ ꯕꯥꯏ ꯇꯧꯗꯣꯏꯅꯦꯕ꯫ ꯀꯅꯥꯗꯒꯤ? ꯁꯦꯂꯔ ꯑꯃꯗꯒꯤ ꯀꯣ꯫ ꯑꯗꯨꯅ ꯁꯦꯂꯔꯗꯨꯒꯤꯁꯨ ꯁꯤꯒꯤ ꯁ꯭ꯇ꯭ꯔꯥꯏꯛ ꯄ꯭ꯔꯥꯏꯁꯇ ꯂꯩꯔꯦ, ꯑꯩꯒꯤꯁꯨ ꯁꯤ ꯁ꯭ꯇ꯭ꯔꯥꯏꯛ ꯄ꯭ꯔꯥꯏꯁꯇ ꯂꯩꯔꯦ꯫ ꯍꯥꯏꯗꯤ ꯑꯩꯅ ꯁꯤ ꯕꯥꯏ ꯇꯧꯔꯛꯄꯅꯤ, ꯃꯥꯅ ꯁꯦꯜ ꯇꯧꯔꯛꯏꯅꯤ꯫ ꯑꯩꯈꯣꯏ ꯑꯅꯤꯒꯤ ꯀꯟꯁꯦꯞꯁꯦ ꯀꯔꯤꯅꯣ? ꯃꯥꯔꯀꯦꯠꯁꯦ ꯑꯩꯅ ꯈꯜꯂꯤꯁꯦ ꯍꯥꯏꯒꯠꯂꯛꯄꯗ ꯁꯤꯐꯥꯎ ꯌꯧꯔꯛꯄ ꯌꯥꯏ ꯍꯥꯏ ꯅꯠꯇ꯭ꯔꯒꯅ ꯁꯤꯒꯤ ꯁ꯭ꯇꯣꯛ ꯄ꯭ꯔꯥꯏꯁꯁꯤꯒꯤ ꯃꯅꯥꯛ ꯃꯥꯔꯀꯦꯠꯁꯦ ꯈꯤꯇꯪ ꯍꯥꯏꯒꯠꯂꯒꯗꯤ ꯁꯤꯗ ꯑꯩ ꯄ꯭ꯔꯣꯐꯤꯠꯁꯦ ꯐꯪꯒꯅꯤ ꯍꯥꯏꯕꯅꯦꯕ꯫ ꯁꯦꯂꯔ ꯋꯥꯈꯜꯁꯤꯅ ꯀꯩꯅꯣ? ꯃꯥꯔꯀꯦꯠꯁꯦ ꯈꯔ ꯍꯥꯏꯊꯈ꯭ꯔꯒꯗꯤ ꯁꯤꯒꯤ ꯁ꯭ꯇꯣꯛ ꯄ꯭ꯔꯥꯏꯁꯁꯤꯒꯤ ꯄ꯭ꯔꯤꯃꯤꯌꯝꯁꯦ ꯍꯟꯊꯈꯤꯅꯤ, ꯑꯗꯨꯗꯤ ꯁꯤꯗ ꯑꯩ ꯀꯩꯅꯣꯁꯦ ꯐꯪꯒꯅꯤ ꯁꯤꯅꯦꯕ꯫ ꯀꯣꯜ ꯑꯣꯞꯁꯟꯒꯤ ꯑꯣꯏꯅꯅꯤꯀꯣ ꯌꯦꯡꯉꯛꯏꯁꯦ ꯀꯣ꯫ ꯑꯗꯣ ꯁꯨꯃꯥꯏꯅ ꯇꯧꯔꯒ ꯂꯩꯔꯤꯕ ꯁ꯭ꯇꯣꯛ ꯄ꯭ꯔꯥꯏꯁꯁꯦ ꯁꯤꯁꯤꯗ ꯀꯣ ꯀꯦꯇꯥꯒꯣꯔꯥꯏꯁ ꯑꯃꯨꯛ ꯇꯧꯊꯣꯛꯑꯦꯕ꯫ ꯍꯥꯏꯔꯤꯕ ꯀꯦꯇꯥꯒꯣꯔꯥꯏꯁꯁꯦ ꯀꯃꯥꯏꯅ ꯇꯧꯒꯦ ꯍꯥꯏ ꯀꯥꯟꯗ ITM, ATM and OTM ꯍꯥꯏꯔꯒ ꯇꯧꯊꯣꯛꯑꯦꯕꯀꯣ꯫ ꯑꯗꯣ ITM ꯍꯥꯏꯔꯀꯥꯟꯗ ꯀꯔꯤ ꯂꯩꯒꯦ ꯍꯥꯏꯔꯒꯗꯤ ꯏꯟ ꯗ ꯃꯅꯤ ꯍꯥꯏꯕꯅꯤ꯫ ATM ꯍꯥꯏꯔꯒꯅ ꯑꯦꯠ the money ꯍꯥꯏꯕꯅꯤ꯫ OTM ꯍꯥꯏꯔꯒꯅ ꯑꯥꯎꯠ ꯑꯣꯐ the money ꯍꯥꯏꯕꯅꯤ꯫ ꯌꯥꯏꯀꯣ? ꯁꯤꯗꯒꯤꯁꯤꯡꯁꯦ ꯍꯧꯖꯤꯛꯁꯦ ꯍꯥꯏꯔꯤꯕꯁꯤꯒꯤ ꯄ꯭ꯔꯥꯏꯁꯁꯦ ꯁꯤꯗꯒꯤ ꯑꯩꯈꯣꯏ ꯀꯩꯅꯣꯁꯦ ꯈꯟꯁꯦꯕ, ATM꯫ ATMꯁꯦ ꯁꯤꯗ ꯕ꯭ꯂꯦꯛ ꯕꯣꯜ ꯀꯂꯔꯗ ꯊꯝꯃꯤ, 16,200꯫ ꯀꯔꯤꯒꯤꯅꯣ ꯑꯩꯅ ꯊꯝꯂꯝꯃꯤꯁꯦ? ꯁꯄꯣꯁ ꯃꯥꯔꯀꯦꯠꯀꯤ ꯄ꯭ꯔꯥꯏꯁꯁꯦ ꯑꯩꯈꯣꯏꯅ ꯁꯤꯗ ꯁ꯭ꯄꯣꯠ ꯄ꯭ꯔꯥꯏꯁ ꯍꯥꯏꯕ ꯑꯃ ꯌꯦꯡꯒꯦꯀꯣ꯫ ꯁꯤ ꯁ꯭ꯄꯣꯠ ꯄ꯭ꯔꯥꯏꯁꯁꯦ, ꯁ꯭ꯄꯣꯠ ꯄ꯭ꯔꯥꯏꯁꯁꯦ ꯀꯔꯤꯅꯣ? Spot price is the current price of the underlying asset ꯍꯥꯏꯕꯅꯦꯕ꯫ ꯑꯟꯗꯔꯂꯥꯏꯡ ꯑꯦꯁꯦꯠꯇꯨꯒꯤ ꯀꯔꯦꯟ ꯃꯥꯔꯀꯦꯠꯀꯤ ꯄ꯭ꯔꯥꯏꯁꯇꯨꯅꯦꯕ ꯏꯟ the stock ꯃꯥꯔꯀꯦꯠꯇꯀꯣ꯫ ꯑꯗꯨ ꯑꯣꯏꯔꯒꯗꯤ ATMꯁꯦ ꯑꯩꯈꯣꯏ ꯀꯔꯤꯅꯣ ꯌꯦꯡꯉꯁꯤ꯫ ꯉꯁꯥꯏꯒꯤ ꯁ꯭ꯄꯣꯠ ꯄ꯭ꯔꯥꯏꯁꯁꯦ ꯁꯄꯣꯁ 16,200ꯅꯦꯅ ꯂꯧꯔꯁꯤ ꯃꯌꯥꯝ꯫ ꯁ꯭ꯄꯣꯠ ꯄ꯭ꯔꯥꯏꯁꯁꯦ ꯑꯩꯈꯣꯏꯅ 16,200ꯅꯦꯅ ꯂꯧꯕ ꯃꯇꯝꯗ ꯍꯥꯏꯔꯤꯕꯁꯤꯒꯤ ꯃꯥꯒꯤ ꯁ꯭ꯄꯣꯠ ꯄ꯭ꯔꯥꯏꯁꯀ ꯈ꯭ꯋꯥꯏꯗꯒꯤ ꯅꯛꯅꯕ ꯅꯤꯌꯔꯦꯁ ꯋꯥꯟ ꯀꯣ, ꯁ꯭ꯇ꯭ꯔꯥꯏꯛ ꯄ꯭ꯔꯥꯏꯁꯇꯣ ꯑꯩꯈꯣꯏꯅ ꯍꯥꯏꯔꯤꯕꯗꯨꯒꯤ ꯁ꯭ꯇ꯭ꯔꯥꯏꯛ ꯄ꯭ꯔꯥꯏꯁꯇꯣ ꯑꯦꯠ the money ꯍꯥꯏꯔ ꯈꯪꯅꯩꯕ꯫ ꯀꯔꯝꯕ ꯑꯣꯞꯁꯟꯒꯤ ꯑꯦꯠ the money ꯑꯣꯏꯗꯣꯏꯅꯣ ꯃꯥꯁꯦ? ꯑꯣꯞꯁꯟꯗꯗꯤ ꯑꯩꯈꯣꯏꯅ ꯄꯨꯠ ꯑꯣꯞꯁꯟ ꯍꯥꯏꯕ ꯑꯃꯁꯨ ꯂꯩ ꯍꯥꯏꯔꯦ, ꯀꯣꯜ ꯑꯣꯞꯁꯟ ꯍꯥꯏꯕ ꯑꯃꯁꯨ ꯂꯩ ꯍꯥꯏꯔꯦ꯫ ꯄꯨꯠ ꯑꯣꯞꯁꯟꯒꯤ ꯑꯦꯠ the money ꯑꯣꯏꯗꯣꯏꯔꯥ, call ꯑꯣꯞꯁꯟꯒꯤ at the money ꯑꯣꯏꯗꯣꯏꯔꯥ ꯀꯣ? ꯄꯨꯠꯀꯤꯁꯨ ꯀꯣꯜꯒꯤꯁꯨ ꯑꯅꯤꯃꯛꯀꯤ ꯑꯦꯠ the money ꯑꯣꯏꯒꯅꯤ ꯍꯥꯏꯕ꯫ ꯌꯥꯏꯀꯣ? ꯀꯣꯜ ꯑꯣꯞꯁꯟꯒꯤꯁꯨ ꯑꯦꯠ the money ꯑꯣꯏꯒꯅꯤ, ꯄꯨꯠ ꯑꯣꯞꯁꯟꯒꯤꯁꯨ ꯑꯦꯠ the money ꯑꯣꯏꯒꯅꯤ꯫ ꯍꯥꯏꯔꯤꯕ ꯁ꯭ꯇ꯭ꯔꯥꯏꯛ ꯄ꯭ꯔꯥꯏꯁ 16,200ꯁꯤ꯫ ꯑꯣꯀꯦ? ꯑꯗꯨꯗꯤ in the money, out the money ꯑꯃꯨꯛ ꯌꯦꯡꯉꯁꯤ꯫ ꯑꯩꯈꯣꯏꯒꯤ ꯃꯥꯔꯀꯦꯠꯀꯤ ꯄ꯭ꯔꯥꯏꯁ, ꯁ꯭ꯄꯣꯠ ꯄ꯭ꯔꯥꯏꯁ, ꯁ꯭ꯄꯣꯠ ꯄ꯭ꯔꯥꯏꯁꯇꯒꯤ ꯒ꯭ꯔꯦꯇꯔ ꯗꯦꯟ ꯑꯣꯏꯕ ꯁ꯭ꯇ꯭ꯔꯥꯏꯛ ꯄ꯭ꯔꯥꯏꯁꯁꯤꯡꯁꯦ ꯀꯣ, ꯁ꯭ꯄꯣꯠ ꯄ꯭ꯔꯥꯏꯁꯇꯒꯤ ꯒ꯭ꯔꯦꯇꯔ ꯗꯦꯟ ꯑꯣꯏꯕ ꯁ꯭ꯇ꯭ꯔꯥꯏꯛ ꯄ꯭ꯔꯥꯏꯁꯁꯤꯡꯁꯦ ꯀꯣꯜ ꯑꯣꯞꯁꯟꯒꯤ ꯑꯣꯏꯅ ꯑꯥꯎꯠ the money ꯑꯣꯏꯒꯅꯤ, ꯑꯗꯨꯒ ꯄꯨꯠ ꯑꯣꯞꯁꯟꯒꯤ ꯑꯣꯏꯅ ꯀꯣ, ꯀꯣ, ꯏꯟ ꯗ ꯃꯅꯤ ꯑꯣꯏꯒꯗꯧꯕ꯫ ꯌꯥꯏꯀꯣ? ꯀꯣꯜ ꯑꯣꯞꯁꯟ ꯑꯦꯟ ꯄꯨꯠ ꯑꯣꯞꯁꯟꯁꯦ ꯄꯨꯔꯥ ꯀꯟꯇ꯭ꯔꯥꯁꯅꯦ, ꯑꯅꯤꯁꯦ ꯃꯥꯟꯅꯗꯦꯀꯣ꯫ ꯗꯤꯔꯦꯛꯁꯟ ꯃꯥꯟꯅꯗꯦꯕ꯫ ꯃꯥꯔꯀꯦꯠꯀꯤ ꯗꯤꯔꯦꯛꯁꯟ ꯀꯣꯜ ꯑꯣꯞꯁꯟꯒꯤꯅ ꯑꯞ ꯇ꯭ꯔꯦꯟꯅꯤ, ꯑꯗꯨꯒ ꯄꯨꯠ ꯑꯣꯞꯁꯟꯒꯤꯅ ꯗꯥꯎꯟ ꯇ꯭ꯔꯦꯟꯅꯦꯕ ꯀꯣ꯫ ꯑꯗꯨꯅ ꯑꯩꯈꯣꯏꯅ ꯉꯁꯥꯏꯒꯤ ꯁ꯭ꯄꯣꯠ ꯄ꯭ꯔꯥꯏꯁ, ꯃꯥꯔꯀꯦꯠꯀꯤ ꯄ꯭ꯔꯥꯏꯁ, ꯍꯧꯖꯤꯛ ꯍꯧꯖꯤꯛ ꯂꯩꯔꯤꯕ ꯀꯔꯦꯟ ꯃꯥꯔꯀꯦꯠ ꯄ꯭ꯔꯥꯏꯁꯇꯒꯤ ꯀꯣ, ꯒ꯭ꯔꯦꯇꯔ ꯗꯦꯟ ꯑꯣꯏꯕ ꯁ꯭ꯇ꯭ꯔꯥꯏꯛ ꯄ꯭ꯔꯥꯏꯁ, ꯀꯔꯝꯕ ꯁ꯭ꯇ꯭ꯔꯥꯏꯛ ꯄ꯭ꯔꯥꯏꯁꯅꯣ? ꯁ꯭ꯇ꯭ꯔꯥꯏꯛ ꯄ꯭ꯔꯥꯏꯁ ꯍꯨꯏꯆ ꯋꯥꯟ ꯀꯣ, ꯑꯩꯈꯣꯏꯒꯤ ꯒ꯭ꯔꯦꯇꯔ ꯗꯦꯟ ꯀꯩꯅꯣꯗꯒꯤ ꯁ꯭ꯄꯣꯠ ꯄ꯭ꯔꯥꯏꯁ, ꯍꯥꯏꯔꯤꯕ ꯁ꯭ꯄꯣꯠ ꯄ꯭ꯔꯥꯏꯁꯇꯒꯤ ꯍꯦꯟꯅ ꯆꯥꯎꯕ ꯁ꯭ꯇ꯭ꯔꯥꯏꯛ ꯄ꯭ꯔꯥꯏꯁꯁꯤꯡꯁꯦ ꯑꯩꯈꯣꯏꯅ ꯄꯨꯠ ꯑꯣꯞꯁꯟꯒꯤꯗ ꯀꯣ, ꯑꯥꯎꯠ ꯗ ꯃꯅꯤ, ꯑꯗꯨꯒ, ꯁꯣꯔꯤ, ꯄꯨꯠ ꯑꯣꯞꯁꯟꯒꯤꯗ ꯏꯟ ꯗ ꯃꯅꯤ, ꯑꯗꯨꯒ ꯀꯣꯜ ꯑꯣꯞꯁꯟꯒꯤꯗ ꯑꯥꯎꯠ ꯗ ꯃꯅꯤ ꯀꯣ꯫ ꯑꯗꯨꯒ ꯁ꯭ꯄꯣꯠ ꯄ꯭ꯔꯥꯏꯁꯇꯒꯤ ꯍꯦꯟꯅ ꯄꯤꯛꯄ, ꯑꯄꯤꯛꯄ ꯀꯩꯅꯣꯁꯤꯡꯁꯦ, ꯂꯦꯁ ꯗꯦꯟ ꯑꯣꯏꯕ, ꯁ꯭ꯃꯣꯂꯔ ꯑꯣꯏꯕ ꯁ꯭ꯇ꯭ꯔꯥꯏꯛ ꯄ꯭ꯔꯥꯏꯁꯁꯤꯡꯁꯦ, ꯁꯤꯁꯤꯅ ꯑꯩꯈꯣꯏꯅ ꯀꯣꯜ ꯑꯣꯞꯁꯟꯗ ITM, ꯑꯗꯨꯒ ꯄꯨꯠ ꯑꯣꯞꯁꯟꯗ OTM ꯍꯥꯏꯅ ꯈꯪꯅꯩꯕꯀꯣ꯫ ꯑꯗꯣ ꯁꯤꯁꯤꯒꯤ ꯁ꯭ꯇ꯭ꯔꯥꯏꯛ ꯄ꯭ꯔꯥꯏꯁꯁꯤ ꯀꯥꯟꯅꯕ ꯀꯔꯤꯅꯣ ꯀꯣ, ꯃꯈꯥꯗ ꯂꯥꯛꯈꯤꯅꯤ, ꯌꯦꯡꯁꯤꯀꯣ꯫ ꯁ꯭ꯇ꯭ꯔꯥꯏꯛ ꯄ꯭ꯔꯥꯏꯁꯁꯤ ꯀꯥꯟꯅꯕꯁꯨ ꯌꯦꯡꯉꯤꯁꯦ꯫ ꯁꯤꯗ ꯑꯩꯈꯣꯏ ꯑꯃ ꯌꯦꯡꯁꯦ, ꯀꯩꯅꯣ ꯃꯥꯅ ꯍꯪꯉꯤꯕꯁꯦ, "What happen to call option on expiry?" Expiry ꯑꯣꯏꯕ ꯅꯨꯃꯤꯠꯇ ꯀꯣꯜ ꯑꯣꯞꯁꯟꯁꯤꯗ ꯀꯔꯤ ꯀꯔꯤ ꯊꯣꯛꯇꯣꯏꯅꯣꯕꯀꯣ꯫ Buying call option, call option buy ꯇꯧꯕ ꯃꯇꯝꯗ, when you buy a call option, three things can happen on expiry. ꯁꯤ ꯊꯣꯛꯀꯅꯦꯕ ꯀꯣ꯫ ꯀꯗꯥꯏꯗ ꯊꯣꯛꯄ ꯌꯥꯏ? ꯃꯥꯔꯀꯦꯠꯀꯤ ꯄ꯭ꯔꯥꯏꯁꯁꯦ ꯒ꯭ꯔꯦꯇꯔ ꯗꯦꯟ ꯑꯣꯏꯔꯕ ꯅꯪꯒꯤ ꯁ꯭ꯇ꯭ꯔꯥꯏꯛ ꯄ꯭ꯔꯥꯏꯁꯇꯒꯤ, ꯃꯥꯔꯀꯦꯠꯀꯤ ꯄ꯭ꯔꯥꯏꯁꯁꯦ is greater than the strike price ꯑꯣꯏꯔꯕ ꯀꯣ, ꯑꯗꯨ ꯑꯣꯏꯇꯥꯔꯗꯤ in the money call option ꯑꯣꯏꯒꯅꯦꯕ꯫ ꯆꯨꯝꯃꯤꯀꯣ ꯉꯁꯥꯏꯒꯤꯗꯣ? ꯃꯥꯔꯀꯦꯠꯀꯤ ꯄ꯭ꯔꯥꯏꯁꯁꯤꯅ ꯅꯪꯒꯤ ꯁ꯭ꯇ꯭ꯔꯥꯏꯛ ꯄ꯭ꯔꯥꯏꯁꯇꯒꯤ ꯒ꯭ꯔꯦꯇꯔ ꯗꯦꯟ ꯑꯣꯏꯔꯒꯗꯤ, ꯍꯥꯏꯔꯤꯕ ꯅꯪꯒꯤ ꯁ꯭ꯇ꯭ꯔꯥꯏꯛ ꯄ꯭ꯔꯥꯏꯁꯇꯣ ꯏꯟ ꯗ ꯃꯅꯤ ꯑꯣꯏꯒꯅꯤ ꯀꯣ, in the money call option꯫ In the money call ꯑꯣꯞꯁꯟꯁꯦ ꯑꯣꯏꯔꯕ, ꯑꯗꯨꯗꯤ ꯑꯦꯛꯁꯄꯥꯏꯔꯤ ꯅꯨꯃꯤꯠꯁꯤꯗ ꯅꯉꯣꯟꯗ ꯑꯣꯏꯗꯣꯏꯁꯦ ꯀꯔꯤ ꯑꯣꯏꯔꯅꯤ? ꯄ꯭ꯔꯣꯐꯤꯠ ꯑꯣꯏꯒꯅꯦꯕ ꯀꯣ꯫ ꯌꯥꯏꯀꯣ? ꯑꯗꯨꯒ ꯀꯩꯒꯨꯝꯕ ꯃꯥꯔꯀꯦꯠꯀꯤ ꯄ꯭ꯔꯥꯏꯁꯁꯦ ꯏꯁ ꯀꯣ, ꯂꯦꯁ ꯗꯦꯟ, ꯃꯥꯔꯀꯦꯠꯀꯤ price less than strike price, ꯃꯥꯔꯀꯦꯠꯀꯤ ꯄ꯭ꯔꯥꯏꯁꯁꯤꯅ ꯁ꯭ꯇ꯭ꯔꯥꯏꯛ ꯄ꯭ꯔꯥꯏꯁꯇꯒꯤ ꯂꯦꯁ ꯗꯦꯟ ꯑꯣꯏꯔꯒꯗꯤ, ꯍꯥꯏꯔꯤꯕꯁꯤꯒꯤ ꯀꯟꯗꯤꯁꯟꯁꯦ ꯀꯣꯜ ꯑꯣꯞꯁꯟꯗꯅꯤꯀꯣ ꯃꯌꯥꯝ, ꯀꯣꯜ ꯑꯣꯞꯁꯟ ꯕꯥꯏꯡ ꯇꯧꯕ ꯃꯇꯝꯗ ꯃꯥꯔꯀꯦꯠꯀꯤ ꯄ꯭ꯔꯥꯏꯁꯁꯤꯅ ꯂꯦꯁ ꯗꯦꯟ ꯁ꯭ꯇ꯭ꯔꯥꯏꯛ ꯄ꯭ꯔꯥꯏꯁꯁꯦ ꯑꯣꯏꯔꯒꯗꯤ ꯍꯥꯏꯔꯤꯕ ꯁ꯭ꯇ꯭ꯔꯥꯏꯛ ꯄ꯭ꯔꯥꯏꯁꯁꯦ ꯑꯩꯈꯣꯏ ꯑꯥꯎꯠ ꯑꯣꯐ the money ꯍꯥꯏꯅ ꯈꯪꯅꯒꯅꯤ ꯅꯠꯇ꯭ꯔꯥ? Out of the money call option, ꯑꯗꯨ ꯑꯣꯏꯔꯒꯗꯤ ꯅꯪꯒꯤ ꯑꯦꯛꯁꯄꯥꯏꯔꯤ ꯑꯣꯏꯕ ꯃꯇꯝꯗ ꯁꯤ ꯅꯪ ꯂꯣꯁ ꯑꯣꯏꯒꯅꯦꯕ ꯀꯣ꯫ ꯃꯥꯔꯀꯦꯠꯀꯤ ꯄ꯭ꯔꯥꯏꯁꯁꯦ ꯏꯀ꯭ꯋꯦꯜ ꯇꯨ ꯁ꯭ꯇ꯭ꯔꯥꯏꯛ ꯄ꯭ꯔꯥꯏꯁ ꯑꯣꯏꯔꯕ ꯑꯗꯨꯗꯤ ꯑꯦꯠ the money ꯑꯣꯏꯒꯅꯤ꯫ ꯑꯦꯠ the ꯃꯅꯤꯅꯤ, ꯑꯦꯠ the money ꯑꯣꯏꯔꯒꯗꯤ ꯅꯪꯒꯤ ꯀꯩꯅꯣ ꯑꯣꯏꯕ ꯃꯇꯝꯗ ꯕ꯭ꯔꯦꯛ ꯏꯚꯟ ꯄꯣꯏꯟꯠꯇ ꯂꯩꯒꯅꯤ, ꯑꯗꯨꯒ ꯅꯣ ꯂꯣꯁ ꯑꯦꯟ ꯅꯣ ꯄ꯭ꯔꯣꯐꯤꯠꯀꯤ ꯖꯣꯟ ꯑꯣꯏꯗꯣꯏꯅꯦꯕ ꯀꯣ꯫ ꯑꯗꯨꯕꯨ ꯑꯩꯈꯣꯏꯅ ꯄꯨꯔꯥ ꯑꯦꯛꯁꯄꯥꯏꯔꯤ ꯂꯣꯏꯕꯐꯥꯎ, ꯑꯦꯛꯁꯄꯥꯏꯔꯤ ꯑꯣꯏꯕꯐꯥꯎ ꯊꯝꯖꯤꯜꯂꯛꯑꯒꯗꯤ ꯅꯪꯒꯤ ꯉꯁꯥꯏꯒꯤ ꯀꯩꯅꯣꯗꯣ, ꯄ꯭ꯔꯤꯃꯤꯌꯝꯗꯣ ꯖꯤꯔꯣꯗ ꯂꯥꯛꯀꯅꯤꯀꯣ꯫ ꯄ꯭ꯔꯤꯃꯤꯌꯝꯁꯦ ꯖꯤꯔꯣꯗ ꯂꯥꯛꯈ꯭ꯔꯒꯗꯤ ꯀꯩꯗꯧꯅꯤ? ꯄ꯭ꯔꯤꯃꯤꯌꯝꯁꯦ ꯖꯤꯔꯣꯗ ꯂꯥꯛꯑꯒꯗꯤ ꯑꯩ ꯂꯣꯁ ꯑꯗꯨꯝ ꯑꯣꯏꯒꯅꯤꯀꯣ꯫ ꯑꯣꯀꯦ, ꯀꯣꯜ ꯑꯣꯞꯁꯟꯁꯦ ꯁꯦꯜ ꯇꯧꯕꯒꯤ ꯑꯃꯨꯛ ꯌꯦꯡꯁꯦꯕ꯫ ꯀꯣꯜ ꯑꯣꯞꯁꯟꯁꯦ ꯑꯩꯅ ꯁꯦꯜ ꯇꯧꯔꯦꯕ ꯀꯣ꯫ ꯁꯦꯜ ꯇꯧꯕ ꯃꯇꯝꯗꯁꯨ ꯉꯁꯥꯏꯒꯤ ꯑꯦꯛꯁꯄꯥꯏꯔꯤ ꯅꯨꯃꯤꯠꯇ ꯑꯩꯈꯣꯏꯅ ꯁꯦꯜ ꯇꯧꯕ ꯃꯇꯝꯗ ꯑꯣꯏꯊꯣꯛꯄ ꯌꯥꯕꯁꯤꯗ ꯀꯩ ꯀꯩꯅꯣ ꯍꯥꯏ ꯀꯥꯟꯗ, ꯉꯁꯥꯏꯒꯤ ꯃꯥꯔꯀꯦꯠꯁꯤꯅ, market price is less than ꯀꯣ, market price is greater than strike priceꯁꯦ ꯑꯣꯏꯔꯕ, ꯑꯗꯨ ꯑꯣꯏꯇꯥꯔꯗꯤ ꯅꯪ ꯂꯣꯁ ꯑꯣꯏꯒꯅꯦꯕ꯫ ꯀꯔꯤꯒꯤꯅꯣ ꯍꯥꯏꯗꯤ ꯁꯦꯂꯔꯅꯦꯕ꯫ ꯁꯦꯂꯔꯗꯤ ꯀꯩꯅꯣ? ꯃꯥꯔꯀꯦꯠꯀꯤ ꯄ꯭ꯔꯥꯏꯁꯁꯦ ꯁ꯭ꯇ꯭ꯔꯥꯏꯛ ꯄ꯭ꯔꯥꯏꯁꯇꯒꯤ ꯄꯤꯛꯄ ꯄꯥꯝꯃꯦꯕꯀꯣ꯫ ꯑꯗꯨꯗꯤ ꯁꯤꯗ ꯑꯃꯨꯛ ꯌꯦꯡꯉꯁꯤ, ꯀꯦꯁ ꯅꯝꯕꯔ 2ꯗ ꯃꯥꯔꯀꯦꯠꯀꯤ price is less than the strike price ꯑꯣꯏꯔꯒꯗꯤ ꯀꯣ, ꯑꯩ ꯄ꯭ꯔꯣꯐꯤꯠ ꯅꯠꯇ꯭ꯔꯒ ꯑꯩ ꯒꯦꯟꯅꯦꯕ꯫ ꯌꯥꯏꯀꯣ? ꯃꯥꯔꯀꯦꯠꯀꯤ ꯄ꯭ꯔꯥꯏꯁꯁꯦ ꯁ꯭ꯇ꯭ꯔꯥꯏꯛ ꯄ꯭ꯔꯥꯏꯁꯀ ꯆꯞ ꯃꯥꯟꯅꯔꯕ, ꯑꯗꯨꯗꯤ ꯉꯁꯥꯏꯒꯤ ꯀꯩꯅꯣꯗꯨꯅꯤꯀꯣ, profit in the form of the premium ꯃꯥ ꯍꯥꯏꯔꯝꯃꯤꯁꯦ꯫ ꯑꯗ ꯕ꯭ꯔꯦꯛ ꯏꯚꯟ ꯄꯣꯏꯟꯠꯇꯨꯅꯤ, ꯕ꯭ꯔꯦꯛ ꯏꯚꯟ ꯄꯣꯏꯟꯠꯁꯤꯗ ꯂꯥꯛꯏꯁꯦ꯫ ꯁꯤꯗ ꯅꯪꯒꯤ ꯄ꯭ꯔꯤꯃꯤꯌꯝꯗꯨꯗ ꯗꯤꯄꯦꯟ ꯇꯧꯔꯦꯕ ꯀꯣ꯫ ꯑꯦꯠ the ꯃꯅꯤꯁꯤꯗ ꯀꯩꯒꯨꯝꯕ ꯃꯇꯝꯗ ꯃꯥꯒꯤ ꯄ꯭ꯔꯤꯃꯤꯌꯝ ꯈꯖꯤꯛꯇꯪ ꯂꯩꯍꯧꯕ ꯌꯥꯎꯏ, ꯁꯨꯡꯂꯩ ꯂꯩꯍꯧꯗꯕꯁꯨ ꯌꯥꯎꯏ꯫ ꯑꯗꯨ ꯑꯣꯏꯔꯒꯗꯤ ꯅꯪ ꯄ꯭ꯔꯣꯐꯤꯠ ꯐꯪꯕ ꯑꯣꯔ ꯐꯪꯗꯕ ꯌꯥꯏꯕ꯫ ꯁꯄꯣꯁ ꯑꯩꯅ ꯑꯦꯠ the ꯃꯅꯤꯁꯤꯗ ꯑꯩꯅ ꯇ꯭ꯔꯦꯗ ꯇꯧꯕ ꯃꯇꯝꯗ ꯍꯥꯏꯔꯤꯕ ꯑꯦꯠ the ꯃꯅꯤꯁꯤꯗ ꯑꯦꯛꯁꯄꯥꯏꯔꯤ ꯑꯣꯏꯁꯤꯜꯂꯦ ꯈꯜꯂꯁꯤ꯫ ꯑꯗꯨ ꯑꯣꯏꯔꯒꯗꯤ ꯑꯩꯉꯣꯟꯗ ꯐꯪꯕ ꯌꯥꯏꯁꯦ ꯀꯔꯤꯅꯣ ꯀꯣ? ꯑꯩꯉꯣꯟꯗ ꯐꯪꯕ ꯌꯥꯏꯁꯦ ꯉꯁꯥꯏꯒꯤ ꯑꯗꯨꯗ ꯑꯦꯛꯁꯄꯥꯏꯔꯤ ꯑꯣꯏꯔꯛꯄ ꯃꯇꯝꯗ ꯃꯥꯒꯤ ꯄ꯭ꯔꯤꯃꯤꯌꯝꯗꯣ ꯑꯅꯤ, ꯑꯍꯨꯝ, ꯃꯔꯤ ꯂꯦꯝꯍꯧꯔꯦ ꯈꯜꯂꯁꯤ, ꯅꯠꯇ꯭ꯔꯒ ꯁꯨꯡꯂꯦꯝ ꯂꯦꯝꯍꯧꯗꯔꯦ ꯈꯜꯂꯣ꯫ ꯉꯁꯥꯏ ꯑꯩꯅ ꯁꯦꯜ ꯇꯧꯔꯒ ꯑꯦꯟꯇ꯭ꯔꯤ ꯇꯧꯔꯛꯄꯁꯦ 10 ꯔꯨꯄꯤꯁꯇ ꯁꯦꯜ ꯇꯧꯔꯦ ꯈꯜꯂꯁꯤ, ꯍꯧꯖꯤꯛꯁꯦ 2 ꯔꯨꯄꯤꯁꯇ ꯂꯩꯔꯦ ꯈꯜꯂꯁꯤ, ꯁ꯭ꯇ꯭ꯔꯥꯏꯛ ꯄ꯭ꯔꯥꯏꯁ ꯃꯥꯏ ꯄ꯭ꯔꯤꯃꯤꯌꯝꯁꯦꯀꯣ꯫ ꯑꯗꯨꯗ ꯑꯩꯉꯣꯟꯗ 8 ꯔꯨꯄꯤꯁꯇꯨꯅꯦꯕ ꯐꯪꯗꯣꯏꯁꯦꯀꯣ, ꯄ꯭ꯔꯣꯐꯤꯠ꯫ ꯑꯣꯀꯦ꯫ ꯁꯨꯃꯥꯏꯅ ꯇꯧꯔꯒ ꯑꯩꯈꯣꯏꯅ ꯄꯨꯠ ꯕꯥꯏ ꯇꯧꯕꯒꯤ ꯅꯠꯇ꯭ꯔꯒ ꯄꯨꯠ ꯁꯦꯜ ꯇꯧꯕꯒꯤꯁꯨ ꯂꯩꯀꯣ꯫ ꯄꯨꯔꯥꯁꯤꯅ ꯑꯇꯣꯞꯄ ꯍꯥꯟꯅꯒꯤꯁꯤꯗꯒꯤ ꯀꯟꯇ꯭ꯔꯥꯁ ꯂꯥꯛꯑꯅꯤ꯫ ꯃꯥꯔꯀꯦꯠꯀꯤ ꯄ꯭ꯔꯥꯏꯁꯁꯦ ꯒ꯭ꯔꯦꯇꯔ ꯗꯦꯟ ꯁ꯭ꯇ꯭ꯔꯥꯏꯛ ꯄ꯭ꯔꯥꯏꯁ ꯑꯣꯏꯔꯛꯄ ꯃꯇꯝꯗ ꯃꯥ ꯂꯣꯁ ꯑꯣꯏꯔꯅꯤ꯫ ꯃꯥꯔꯀꯦꯠꯀꯤ ꯄ꯭ꯔꯥꯏꯁꯅ ꯂꯦꯁ ꯗꯦꯟ ꯁ꯭ꯇ꯭ꯔꯥꯏꯛ ꯄ꯭ꯔꯥꯏꯁ ꯑꯣꯏꯕ ꯃꯇꯝꯗ ꯅꯪꯅ ꯄꯨꯠ ꯕꯥꯏ ꯇꯧꯕ ꯑꯣꯏꯔꯒꯗꯤ ꯅꯪ ꯄ꯭ꯔꯣꯐꯤꯠ ꯐꯪꯉꯅꯤ ꯀꯣ꯫ ꯑꯗꯨꯒ ꯃꯥꯔꯀꯦꯠꯀꯤ ꯄ꯭ꯔꯥꯏꯁ ꯏꯀ꯭ꯋꯦꯜ ꯇꯨ ꯁ꯭ꯇ꯭ꯔꯥꯏꯛ ꯄ꯭ꯔꯥꯏꯁꯁꯤꯗꯤ ꯑꯦꯠ the ꯃꯅꯤꯗ ꯅꯪꯅ ꯇ꯭ꯔꯦꯗ ꯇꯧꯕ ꯑꯣꯏꯔꯒꯗꯤ ꯀꯣ, ꯅꯪꯒꯤ ꯄ꯭ꯔꯤꯃꯤꯌꯝꯗꯣ ꯂꯣꯁ ꯑꯣꯏꯕ ꯌꯥꯏ, ꯅꯠꯇ꯭ꯔꯒ ꯈꯤꯇꯪꯈꯛ ꯂꯩꯍꯧꯕꯁꯨ ꯌꯥꯏ ꯍꯥꯏꯕꯀꯣ꯫ ꯈꯤꯇꯪꯁꯨ ꯂꯩꯍꯧꯕ ꯌꯥꯏ ꯍꯥꯏꯁꯤꯅ ꯀꯔꯤꯒꯤꯅꯣ ꯍꯌꯦꯡ ꯈꯪꯒꯅꯤꯀꯣ꯫ ꯑꯗꯨꯒ ꯑꯃꯨꯛ ꯑꯩꯈꯣꯏꯅ ꯄꯨꯠ ꯑꯣꯞꯁꯟꯁꯦ ꯁꯦꯜ ꯇꯧꯕ꯫ ꯄꯨꯠ ꯑꯣꯞꯁꯟ ꯁꯦꯜ ꯀꯔꯝꯕ ꯃꯇꯝ ꯇꯧꯗꯣꯏꯅꯣ? ꯑꯩꯈꯣꯏ ꯃꯥꯔꯀꯦꯠꯀꯤ ꯑꯞ ꯇ꯭ꯔꯦꯟꯗꯅꯤꯀꯣ꯫ ꯑꯗꯨꯗꯤ ꯃꯥꯔꯀꯦꯠꯀꯤ ꯄ꯭ꯔꯥꯏꯁꯁꯦ is greater than strike price ꯑꯣꯏꯕ ꯃꯇꯝꯗ ꯑꯩ ꯄ꯭ꯔꯣꯐꯤꯠ ꯑꯣꯏꯗꯣꯏꯅꯦꯕ ꯀꯣ꯫ ꯃꯥꯔꯀꯦꯠꯀꯤ ꯄ꯭ꯔꯥꯏꯁꯁꯤꯅ ꯂꯦꯁ ꯗꯦꯟ ꯑꯣꯏꯕ, ꯁ꯭ꯇ꯭ꯔꯥꯏꯛ ꯄ꯭ꯔꯥꯏꯁꯇꯒꯤ ꯂꯦꯁ ꯗꯦꯟ ꯑꯣꯏꯕ ꯃꯇꯝꯗ ꯑꯩ ꯂꯣꯁ ꯑꯣꯏꯒꯅꯤ꯫ ꯑꯗꯨꯒ ꯃꯥꯔꯀꯦꯠꯀꯤ ꯄ꯭ꯔꯥꯏꯁꯁꯤꯅ ꯁ꯭ꯇ꯭ꯔꯥꯏꯛ ꯄ꯭ꯔꯥꯏꯁꯀ ꯆꯞ ꯃꯥꯟꯅꯕ, ꯃꯤꯟꯁ ꯑꯩꯈꯣꯏꯒꯤ ꯑꯦꯠ the ꯃꯅꯤꯗ ꯑꯩꯈꯣꯏꯅ ꯇ꯭ꯔꯦꯗ ꯂꯧꯕ ꯃꯇꯝꯗ ꯑꯩꯒꯤ ꯄ꯭ꯔꯣꯐꯤꯠꯇꯣ ꯑꯩꯒꯤ ꯀꯩꯅꯣꯗꯨꯒꯤ ꯃꯇꯨꯡ ꯏꯟꯅ ꯂꯩꯕ ꯌꯥꯏ ꯍꯥꯏꯕꯅꯦꯕꯀꯣ꯫ ꯕꯌꯥꯔ ꯑꯦꯟ ꯁꯦꯂꯔ ꯀꯣ, ꯕꯌꯥꯔꯁꯦ ꯑꯩꯈꯣꯏꯅ ꯂꯣꯡ ꯇꯧꯕꯁꯨ ꯍꯥꯏ, ꯑꯗꯨꯒ ꯔꯥꯏꯇꯔꯁꯦ ꯑꯩꯈꯣꯏ ꯁꯦꯂꯔꯗꯁꯨ ꯔꯥꯏꯇꯔꯁꯨ ꯍꯥꯏꯀꯣ꯫ ꯕꯌꯥꯔ ꯑꯦꯟ ꯁꯦꯂꯔꯒꯤ ꯔꯤꯛꯁ, ꯃꯦꯛꯁꯤꯃꯝ ꯔꯤꯛꯁꯁꯦ ꯕꯌꯥꯔꯒꯤ ꯂꯤꯃꯤꯇꯦꯠ ꯑꯣꯏꯌꯦꯕ꯫ ꯀꯔꯤꯒꯤꯅꯣ? ꯑꯩꯅ ꯄꯤꯔꯤꯕ ꯍꯣꯜ ꯄ꯭ꯔꯤꯃꯤꯌꯝꯗꯣ, ꯑꯦꯟꯇꯥꯌꯔ ꯄ꯭ꯔꯤꯃꯤꯌꯝꯗꯣ ꯑꯗꯨ ꯈꯛꯇꯪ ꯂꯣꯁ ꯑꯣꯏꯒꯅꯤ, ꯑꯗꯨꯗꯒꯤ ꯍꯦꯟꯅ ꯂꯣꯁ ꯑꯣꯏꯔꯣꯏ ꯍꯥꯏꯕꯅꯦꯕꯀꯣ꯫ ꯑꯗꯩꯗꯤ ꯑꯇꯣꯞꯄ ꯑꯃꯅ ꯃꯦꯛꯁꯤꯃꯝ ꯔꯤꯋꯥꯔꯗ ꯀꯣ, ꯔꯤꯋꯥꯔꯗꯇꯤ ꯑꯟꯂꯤꯃꯤꯇꯦꯠ ꯑꯣꯏ ꯕꯌꯥꯔꯒꯤꯗꯤ, ꯍꯥꯏꯗꯤ ꯄ꯭ꯔꯣꯐꯤꯠꯁꯦ ꯑꯟꯂꯤꯃꯤꯇꯦꯠꯇ ꯂꯧꯕ ꯌꯥꯏꯀꯣ꯫ ꯑꯗꯨꯒ ꯑꯣꯀꯦ, ꯁꯦꯂꯔꯗ ꯑꯃꯨꯛ ꯌꯦꯡꯉꯝꯁꯤ꯫ ꯁꯦꯂꯔꯗꯅ ꯉꯁꯥꯏ ꯑꯩꯈꯣꯏꯒꯤ ꯃꯦꯛꯁꯤꯃꯝ ꯔꯤꯛꯁꯁꯦ ꯑꯟꯂꯤꯃꯤꯇꯦꯠ ꯑꯣꯏ ꯍꯥꯏꯕꯅꯤ, ꯍꯥꯏꯗꯤ ꯁꯦꯂꯔꯅ ꯄꯨꯊꯣꯛꯏꯕ ꯑꯦꯃꯥꯎꯟꯁꯦ ꯌꯥꯝ ꯌꯥꯝꯃꯦ ꯀꯣ꯫ ꯑꯗꯨ ꯑꯩꯅ 18 ꯔꯨꯄꯤꯁ ꯈꯛ ꯄꯤꯕ ꯀꯣ, ꯀꯣꯜ ꯑꯣꯞꯁꯟ ꯑꯃ ꯁꯦꯜ ꯇꯧꯒꯦ ꯍꯥꯏꯕ ꯃꯇꯝꯗ ꯑꯩ ꯌꯥꯝꯗ꯭ꯔꯕꯗ ꯑꯦꯔꯥꯎꯟ 1 ꯂꯥꯛꯀꯤ ꯑꯦꯔꯥꯎꯟꯗ ꯑꯩ ꯀꯣ ꯄꯦ ꯇꯧꯕ ꯗꯔꯀꯥꯔ ꯑꯣꯏꯌꯦꯕ꯫ ꯀꯔꯤꯒꯤꯅꯣ ꯑꯩꯅ 1 ꯂꯥꯛꯁꯤ ꯃꯊꯛꯇ ꯄꯦ ꯇꯧꯗꯣꯏꯁꯦ? ꯑꯩꯅ ꯁꯤꯗ ꯁꯦꯂꯔ ꯑꯣꯏꯅ ꯁꯦꯜ ꯇꯧꯔꯤꯕ ꯀꯩꯅꯣꯁꯦ ꯍꯣꯔꯦꯟ ꯕꯌꯥꯔ ꯑꯃꯅ ꯕꯥꯏ ꯇꯧꯗꯣꯏꯅꯤ꯫ ꯑꯩꯅ 18 ꯔꯨꯄꯤꯁꯇ ꯁꯦꯜ ꯇꯧꯔꯤꯅꯤ, ꯃꯥꯔꯀꯦꯠ ꯗꯥꯎꯟ ꯂꯥꯛꯀꯅꯤ ꯍꯥꯏꯅ꯫ ꯑꯗꯨꯒ 18 ꯔꯨꯄꯤꯁꯇ ꯑꯩꯅ ꯁꯦꯜ ꯇꯧꯔꯤꯕ ꯉꯁꯥꯏ ꯀꯩꯅꯣꯁꯦ, ꯏꯟꯁꯇ꯭ꯔꯨꯃꯦꯟꯁꯦ, ꯃꯥꯔꯀꯦꯠꯁꯤꯅ ꯍꯥꯏꯒꯠꯂꯒ, ꯍꯥꯏꯒꯠꯂꯒ 30, 40, 50, 60, 70 ꯌꯧꯈꯔꯦ ꯈꯜꯂꯣꯕ ꯀꯣ꯫ ꯀꯅꯥꯒꯤ ꯄ꯭ꯔꯣꯐꯤꯠꯅꯣ? ꯕꯌꯔꯗꯨꯒꯤ ꯄ꯭ꯔꯣꯐꯤꯠꯅꯤ꯫ ꯀꯅꯥꯅ ꯄꯤꯗꯣꯏꯅꯣ? ꯑꯩꯅ ꯄꯤꯗꯣꯏꯅꯦꯕ꯫ ꯑꯣꯀꯦ, ꯑꯗꯨꯅ ꯁꯦꯂꯔ ꯑꯣꯏꯅ ꯑꯦꯟꯇ꯭ꯔꯤ ꯂꯧꯔꯒꯗꯤ ꯑꯩꯒꯤꯗꯤ ꯃꯦꯛꯁꯤꯃꯝ ꯔꯤꯁꯛꯁꯦ ꯑꯟꯂꯤꯃꯤꯇꯦꯗ ꯑꯣꯏꯀꯣ꯫ ꯃꯦꯛꯁꯤꯃꯝ ꯔꯤꯋꯥꯔꯗꯁꯤꯅ ꯑꯃꯨꯛ ꯂꯤꯃꯤꯇꯦꯗ ꯑꯣꯏꯕ꯫ ꯀꯃꯥꯏꯅꯅꯣ? ꯉꯁꯥꯏ ꯑꯩꯅ 18 ꯔꯨꯄꯤꯁꯇ ꯑꯩꯅ ꯁꯦꯜ ꯇꯧꯈꯤꯕ ꯏꯟꯁꯇ꯭ꯔꯨꯃꯦꯟꯁꯦ ꯃꯥꯔꯀꯦꯠꯁꯤꯅ ꯗꯥꯎꯟ ꯂꯥꯛꯑꯒꯁꯨ 18ꯗꯒꯤ ꯍꯥꯏꯊꯔꯛꯄꯗ 0 ꯐꯥꯎ ꯌꯧꯔꯦ ꯈꯜꯂꯁꯤ꯫ ꯑꯗꯨꯗ ꯑꯩꯒꯤ ꯄ꯭ꯔꯣꯐꯤꯠꯇꯣ 18 ꯔꯨꯄꯤꯁꯇꯣ ꯑꯗꯨ ꯈꯛꯇꯅꯦꯕꯀꯣ꯫ ꯑꯗꯨꯅ ꯁꯤꯗ ꯑꯩꯈꯣꯏ ꯑꯣꯞꯁꯟꯒꯤ ꯕꯌꯔ ꯑꯦꯟ ꯁꯦꯂꯔ ꯑꯅꯤꯁꯤꯗ ꯁꯨꯃꯥꯏꯅ ꯂꯩꯀꯣ꯫ ꯕꯌꯔꯒꯤꯗꯅ ꯃꯥꯒꯤ ꯔꯤꯁꯛꯁꯦ ꯂꯤꯃꯤꯇꯦꯗ ꯑꯣꯏ, ꯁꯦꯂꯔꯗꯅ ꯑꯟꯂꯤꯃꯤꯇꯦꯗ ꯑꯣꯏꯔꯦ꯫ ꯔꯤꯋꯥꯔꯗ ꯑꯃꯨꯛ ꯕꯌꯔꯒꯤꯗ ꯂꯤꯃꯤꯇꯦꯗ ꯑꯣꯏꯔꯦ ꯀꯣ, ꯑꯟꯂꯤꯃꯤꯇꯦꯗ ꯑꯣꯏꯔꯦ, ꯑꯗꯨꯒ ꯁꯦꯂꯔꯗꯅ ꯂꯤꯃꯤꯇꯦꯗ ꯑꯣꯏꯔꯦ꯫ ꯌꯥꯏꯀꯣ? ꯄ꯭ꯔꯣꯐꯤꯠ, ꯕꯌꯔꯅ ꯄ꯭ꯔꯣꯐꯤꯠ ꯂꯧꯕꯁꯦ ꯑꯞ ꯇ꯭ꯔꯦꯟ ꯈꯛꯇꯪꯗ ꯀꯣ, ꯃꯥꯔꯀꯦꯠꯀꯤ ꯑꯩꯈꯣꯏꯒꯤ ꯏꯁꯇ꯭ꯔꯛꯆꯔꯗ ꯑꯞ ꯇ꯭ꯔꯦꯟ ꯈꯛꯇꯪꯗ ꯄ꯭ꯔꯣꯐꯤꯠꯁꯦ ꯂꯧꯋꯤꯀꯣ꯫ ꯑꯞ ꯇ꯭ꯔꯦꯟ ꯍꯥꯏꯗꯤ ꯃꯥꯅ ꯄꯨꯠꯇ ꯆꯪꯉꯒꯗꯤ ꯃꯥꯏ ꯇ꯭ꯔꯦꯟ ꯆꯨꯝꯃꯀꯥꯟꯗ ꯗꯥꯎꯟ ꯇ꯭ꯔꯦꯟ ꯈꯛꯇꯪꯗ ꯂꯧꯔꯅꯤ ꯅꯠꯇ꯭ꯔꯥ? ꯀꯣꯜ ꯑꯣꯞꯁꯟꯗ ꯌꯦꯡꯁꯤ꯫ ꯀꯣꯜ ꯑꯣꯞꯁꯟꯗ ꯌꯦꯡꯉꯀꯥꯟꯗ ꯍꯥꯏꯗꯤ ꯑꯩꯅ ꯁꯤꯗ ꯃꯥꯒꯤ ꯄ꯭ꯔꯣꯐꯤꯠꯁꯦ ꯀꯔꯝꯕ ꯃꯇꯝꯗ ꯂꯧꯒꯦ? ꯃꯥꯒꯤ ꯄ꯭ꯔꯥꯏꯁꯁꯦ ꯏꯟꯀ꯭ꯔꯤꯁ ꯇꯧꯕ ꯃꯇꯝ ꯈꯛꯇꯪꯗ ꯀꯣ, ꯏꯟꯀ꯭ꯔꯤꯁ ꯇꯧꯕ ꯃꯇꯝ ꯈꯛꯇꯪꯗ ꯃꯥꯒꯤ ꯀꯩꯅꯣꯁꯦ ꯂꯧꯏ ꯍꯥꯏꯕꯅꯦꯕ꯫ ꯑꯩꯈꯣꯏ ꯃꯥꯔꯀꯦꯠꯀꯤ ꯏꯁꯇ꯭ꯔꯛꯆꯔ ꯑꯍꯨꯝ ꯂꯩ ꯅꯠꯇ꯭ꯔꯥ? Uptrend, downtrend and the sideways. ꯍꯥꯏꯔꯤꯕ uptrend, downtrend and sideways ꯍꯥꯏꯔꯤꯕ ꯃꯥꯔꯀꯦꯠꯀꯤ ꯏꯁꯇ꯭ꯔꯛꯆꯔ ꯑꯍꯨꯝꯁꯦ, ꯁꯤꯗ ꯕꯌꯔꯅ ꯄ꯭ꯔꯣꯐꯤꯠ ꯂꯧꯕ ꯉꯝꯕꯁꯦ ꯃꯥꯅ ꯆꯠꯂꯤꯕ ꯇ꯭ꯔꯦꯟꯗꯣ ꯆꯨꯝꯅꯁꯦ, ꯁꯄꯣꯁ ꯑꯞ ꯇ꯭ꯔꯦꯟꯗ ꯃꯥꯅ ꯇ꯭ꯔꯦꯗ ꯂꯧꯔꯦ ꯈꯜꯂꯁꯤ, ꯑꯞ ꯇ꯭ꯔꯦꯟ ꯈꯛꯇꯪꯗ ꯃꯥ ꯄ꯭ꯔꯣꯐꯤꯠ ꯐꯪꯒꯅꯦꯕ꯫ ꯇ꯭ꯔꯦꯟ ꯑꯅꯤꯗꯗꯤ ꯗꯥꯎꯟ ꯇ꯭ꯔꯦꯟ ꯑꯦꯟ the ꯁꯥꯏꯗꯋꯦꯁꯇ ꯃꯥ ꯂꯣꯁ ꯑꯣꯏꯒꯅꯤ ꯀꯣ꯫ ꯁꯦꯂꯔꯒꯤꯗꯅ ꯑꯃꯨꯛ ꯂꯥꯛꯇꯣꯏꯁꯦ, ꯃꯥꯅ ꯂꯣꯁ ꯑꯣꯏꯗꯣꯏꯁꯦ ꯉꯁꯥꯏꯒꯤ ꯃꯥꯅ ꯆꯪꯉꯨꯔꯤꯕ ꯇ꯭ꯔꯦꯟꯗꯨꯒꯤ ꯑꯣꯄꯣꯖꯤꯠꯇ ꯂꯥꯛꯄ ꯃꯇꯝꯗ, ꯍꯥꯏꯗꯤ ꯑꯁꯤꯗ ꯕꯌꯔꯁꯤꯅ ꯑꯞ ꯇ꯭ꯔꯦꯟ ꯂꯥꯛꯀꯅꯦꯅ ꯕꯥꯏ ꯇꯧꯕꯅꯤ, ꯁꯦꯂꯔꯒꯤ ꯋꯥꯈꯜꯗꯗꯤ ꯗꯥꯎꯟ ꯇ꯭ꯔꯦꯟ ꯂꯥꯛꯄ ꯄꯥꯝꯃꯤꯅꯦ꯫ ꯑꯗꯨ ꯗꯥꯎꯟ ꯇ꯭ꯔꯦꯟ ꯂꯥꯛꯇꯅ ꯑꯞ ꯇ꯭ꯔꯦꯟꯗ ꯆꯠꯈ꯭ꯔꯒꯗꯤ ꯃꯥꯒꯤ ꯀꯩꯅꯣ ꯂꯣꯁꯅꯤꯀꯣ꯫ ꯑꯗꯨꯒ ꯔꯤꯃꯦꯅꯤꯡ ꯏꯁꯇ꯭ꯔꯛꯆꯔ ꯑꯅꯤ, downtrend and the sideways, ꯍꯥꯏꯔꯤꯕ ꯑꯅꯤꯁꯦ ꯁꯤꯗ ꯃꯥꯒꯤ ꯄ꯭ꯔꯣꯐꯤꯠ ꯑꯣꯏꯒꯅꯦꯕ ꯀꯣ꯫ ꯑꯗꯨꯅ ꯁꯤꯗ ꯑꯩꯈꯣꯏꯅ ꯕꯌꯔꯒ ꯁꯦꯂꯔꯒ ꯀꯅꯥꯅ ꯐꯒꯦ ꯍꯥꯏꯔꯒꯗꯤ, ꯁꯤꯒꯤ ꯄꯣꯏꯟ ꯃꯔꯤꯁꯤꯗꯗꯤ ꯕꯌꯔꯅ ꯐꯕ ꯃꯥꯜꯂꯤ ꯅꯠꯇ꯭ꯔꯥ? ꯑꯇꯣꯞꯄ ꯄꯣꯏꯟ, ꯃꯈꯥꯒꯤ ꯄꯣꯏꯟ ꯃꯔꯤꯁꯤꯗꯅ ꯑꯩꯈꯣꯏꯅ ꯁꯦꯂꯔꯅ ꯐꯕ ꯃꯥꯜꯂꯤ꯫ ꯑꯗꯨꯗꯤ ꯕꯌꯔꯁꯨ ꯐꯩ, ꯁꯦꯂꯔꯁꯨ ꯐꯩ ꯅꯠꯇ꯭ꯔꯥ? ꯑꯣꯀꯦ, ꯕꯌꯔꯁꯨ ꯐꯩ, ꯁꯦꯂꯔꯁꯨ ꯐꯩ꯫ ꯑꯩ ꯇ꯭ꯔꯦꯗ ꯀꯗꯥꯏꯗ ꯇꯧꯒꯅꯤ? ꯑꯗꯨꯗꯤ ꯑꯩ ꯁꯦꯂꯔ ꯑꯣꯏꯅ ꯑꯦꯟꯇ꯭ꯔꯤ ꯂꯧꯗꯣꯏꯔꯣ ꯑꯣꯞꯁꯟꯗ, ꯅꯠꯇ꯭ꯔꯒ ꯕꯌꯔ ꯑꯣꯏꯅ ꯂꯧꯒꯗ꯭ꯔꯥ ꯍꯥꯏꯔꯒꯗꯤ, ꯑꯅꯤꯃꯛ ꯂꯧꯅꯤꯡꯕꯗ ꯂꯧꯕ ꯌꯥꯏ꯫ ꯇꯧꯕꯇꯕꯨ ꯀꯣ, ꯑꯩ ꯍꯥꯟꯅ ꯐꯖꯅ ꯈꯪꯕ ꯃꯊꯧ ꯇꯥꯏ, ꯑꯗꯨꯒ ꯑꯩꯒꯤ ꯏꯁꯇ꯭ꯔꯦꯇꯦꯖꯤꯗꯨꯗ ꯑꯩ ꯐꯖꯅ ꯐꯣꯂꯣ ꯇꯧꯕ ꯃꯊꯧ ꯇꯥꯏ ꯀꯣ꯫ ꯑꯣꯀꯦ, ꯃꯌꯥꯝ ꯀꯣꯏꯁꯟꯒꯨꯝꯕ ꯂꯩꯔꯒꯁꯨ ꯑꯩꯈꯣꯏꯒꯤ ꯀꯩꯅꯣꯗ, ꯀꯃꯦꯟ ꯕꯣꯛꯁꯇ ꯀꯃꯦꯟ ꯇꯧꯕꯤꯔꯛꯑꯣ ꯀꯣ꯫ ꯂꯥꯁꯇ ꯑꯩꯈꯣꯏ ꯐꯤꯆꯔꯁꯁꯦ ꯍꯥꯏꯐꯦꯠ ꯌꯦꯡꯉꯝꯁꯤ꯫ ꯐꯤꯆꯔ ꯇ꯭ꯔꯦꯗꯤꯡꯒꯤꯗꯀꯣ, ꯁꯤꯁꯨ ꯀꯣꯟꯇ꯭ꯔꯦꯛ ꯑꯣꯏꯗꯣꯏꯅꯤ, ꯆꯞ ꯃꯥꯟꯅꯩ ꯑꯣꯞꯁꯟꯒ ꯀꯩꯅꯣꯒ ꯀꯣ, ꯀꯣꯟꯇ꯭ꯔꯦꯛꯅꯤ꯫ ꯃꯥꯒꯤ ꯑꯩꯈꯣꯏꯅ ꯇ꯭ꯔꯦꯗ ꯂꯧꯕ ꯃꯇꯝꯗ ꯂꯣꯠ ꯁꯥꯏꯖꯇ ꯂꯧꯒꯅꯤ ꯀꯣ꯫ ꯃꯥꯒꯤ ꯑꯩꯈꯣꯏ ꯀꯣꯟꯇ꯭ꯔꯦꯛꯀꯤ ꯇꯥꯏꯝ ꯄꯦꯔꯤꯌꯗ ꯂꯩꯒꯅꯤ, ꯑꯣꯞꯁꯟꯒꯤꯗ ꯑꯣꯏꯅ ꯆꯞ ꯃꯥꯟꯅꯅ ꯀꯔꯦꯟꯠ ꯃꯟꯊ ꯂꯩꯒꯅꯤ, ꯅꯦꯛꯁ ꯃꯟꯊ ꯂꯩꯒꯅꯤ ꯀꯣ, ꯐꯥꯔ ꯃꯟꯊ ꯂꯩꯒꯅꯤ ꯀꯣ꯫ ꯑꯦꯛꯖꯥꯝꯄꯜ ꯑꯣꯏꯅ ꯍꯧꯖꯤꯛꯀꯤ ꯁꯦꯞꯇꯦꯝꯕꯔꯅꯤ꯫ ꯁꯦꯞꯇꯦꯝꯕꯔꯁꯦ ꯁꯣꯝꯗ ꯀꯔꯦꯟꯠ ꯃꯟꯊ ꯀꯣꯟꯇ꯭ꯔꯦꯛ ꯍꯥꯏꯔꯛꯀꯅꯤ, ꯑꯣꯛꯇꯣꯕꯔꯁꯤꯅ ꯑꯩꯈꯣꯏꯅ ꯅꯦꯛꯁ ꯃꯟꯊ ꯀꯣꯟꯇ꯭ꯔꯦꯛ ꯍꯥꯏꯔꯛꯀꯅꯤꯀꯣ, ꯅꯕꯦꯝꯕꯔꯁꯤꯅ ꯐꯥꯔ ꯃꯟꯊꯀꯤ ꯀꯣꯟꯇ꯭ꯔꯦꯛ ꯍꯥꯏꯔꯛꯀꯅꯤ, ꯌꯥꯏꯀꯣ꯫ MTM ꯍꯥꯏꯕ ꯑꯃ ꯌꯥꯎꯋꯦꯀꯣ, ꯃꯥꯔꯛ ꯇꯨ ꯃꯥꯔꯀꯦꯠ, ꯍꯥꯏꯗꯤ ꯗꯦꯂꯤ ꯁꯦꯇꯜꯃꯦꯟ ꯀꯣ꯫ ꯍꯥꯏꯕꯗꯤ ꯃꯤꯟꯁ ꯑꯩꯅ ꯐ꯭ꯌꯨꯆꯔꯁꯦ ꯉꯁꯤ ꯂꯧꯔꯒ ꯉꯁꯤ ꯁꯦꯜ ꯇꯧꯕ ꯌꯥꯕ꯭ꯔꯥ, ꯅꯠꯇ꯭ꯔꯒ ꯉꯁꯤ ꯑꯩꯅ ꯁꯦꯜ ꯇꯧꯕ ꯀꯩꯅꯣꯁꯦ ꯉꯁꯤ ꯑꯩ ꯑꯦꯛꯖꯤꯠ, ꯍꯥꯏꯗꯤ ꯉꯁꯤ ꯑꯩꯅ ꯑꯦꯟꯇ꯭ꯔꯤ ꯂꯧꯔꯤꯕ ꯐ꯭ꯌꯨꯆꯔꯁꯦ ꯉꯁꯤ ꯑꯗꯨꯝ ꯑꯦꯛꯖꯤꯠ ꯇꯧꯕ ꯌꯥꯕ꯭ꯔꯥꯕ? ꯌꯥꯏꯀꯣ꯫ ꯉꯁꯤ ꯍꯧꯖꯤꯛ ꯂꯧꯕꯒ ꯑꯥꯐꯇꯔ 1 ꯁꯦꯀꯦꯟ, 2 ꯁꯦꯀꯦꯟꯗꯁꯨ ꯑꯩ ꯑꯦꯛꯖꯤꯠ ꯇꯧꯕ ꯌꯥꯏ ꯐ꯭ꯌꯨꯆꯔꯁꯇꯀꯣ꯫ ꯑꯗꯣ ꯑꯩꯈꯣꯏꯅ ꯀꯔꯤ ꯇꯧꯕꯒꯤ ꯐ꯭ꯌꯨꯆꯔꯁꯇ ꯑꯩꯈꯣꯏ ꯇ꯭ꯔꯦꯗ ꯇꯧꯗꯣꯏꯅꯣ ꯍꯥꯏꯕ ꯀꯣ, why trade in the futures? ꯐ꯭ꯌꯨꯆꯔꯁꯇ ꯑꯩꯈꯣꯏꯅ ꯀꯩꯗꯧꯕꯒꯤ ꯇ꯭ꯔꯦꯗ ꯇꯧꯗꯣꯏꯅꯣ, ꯁꯤ ꯃꯇꯥꯡꯗ ꯑꯩꯈꯣꯏ ꯌꯦꯡꯃꯤꯟꯅꯁꯤ ꯀꯣ꯫ ꯑꯩ ꯁꯤꯗ ꯂꯥꯛꯀꯦ, ꯑꯩꯒꯤ ꯖꯦꯔꯣꯗꯥ ꯑꯦꯀꯥꯎꯟꯗꯀꯣ꯫ ꯑꯣꯀꯦ꯫ ꯁꯄꯣꯁ SBI ꯍꯥꯏꯔꯁꯤ, ꯁ꯭ꯇꯦꯠ ꯕꯦꯡꯛ ꯑꯣꯐ ꯏꯟꯗꯤꯌꯥ ꯀꯣ꯫ SBIꯒꯤ ꯍꯧꯖꯤꯛ ꯍꯧꯖꯤꯛ ꯂꯩꯔꯤꯕ ꯃꯥꯔꯀꯦꯠꯀꯤ ꯐꯤꯕꯝ ꯀꯣ, SBIꯒꯤ ꯍꯧꯖꯤꯛ ꯍꯧꯖꯤꯛ ꯂꯩꯔꯤꯕ ꯃꯥꯔꯀꯦꯠꯀꯤ ꯐꯤꯕꯝꯁꯤ ꯌꯥꯝꯅ ꯄꯣꯁ ꯇꯥꯅ ꯂꯩꯀꯣ꯫ ꯍꯥꯏꯔꯤꯕ ꯁꯤꯒꯤ ꯐꯤꯕꯝꯁꯤꯗ ꯀꯔꯝꯕ ꯃꯑꯣꯡꯗ ꯂꯩꯒꯦ ꯍꯥꯏ ꯀꯥꯟꯗ ꯑꯩꯈꯣꯏ ꯆꯥꯎꯔꯥꯛꯄ ꯑꯃ ꯌꯦꯡꯉꯝꯁꯤ꯫ ꯑꯩꯈꯣꯏꯅ ꯐ꯭ꯌꯨꯆꯔꯗ ꯇ꯭ꯔꯦꯗ ꯇꯧꯅꯤꯡꯕ ꯅꯠꯇ꯭ꯔꯒꯅ ꯀꯩꯅꯣꯁꯤꯗꯀꯣ, ꯁꯤ ꯑꯩ ꯄ꯭ꯔꯥꯏꯁ ꯔꯦꯟꯖꯁꯦ ꯂꯧꯒꯦ꯫ ꯄ꯭ꯔꯥꯏꯁ ꯔꯦꯟꯖꯁꯦ ꯂꯧꯔꯒ ꯁꯤꯗ ꯗ꯭ꯔꯣꯌꯤꯡ ꯃꯆꯥ ꯑꯃꯈꯛ ꯇꯧꯔꯝꯒꯦ꯫ ꯑꯦꯛꯁꯇꯦꯟ ꯇꯧꯕꯤꯌꯣ, ꯔꯥꯏꯠ ꯑꯦꯛꯁꯇꯦꯟ꯫ ꯌꯥꯔꯦꯀꯣ꯫ SBIꯁꯦ 2021 ꯅꯕꯦꯝꯕꯔꯗꯒꯤ ꯍꯧꯔꯒ ꯉꯁꯤ ꯐꯥꯎꯕꯀꯣ, ꯍꯥꯏꯗꯤ ꯉꯔꯥꯡ ꯅꯍꯥꯟ ꯐꯥꯎꯁꯦ, ꯃꯥꯁꯦ ꯍꯥꯏꯔꯤꯕꯁꯤꯒꯤ ꯔꯦꯖꯤꯁꯇꯦꯟꯁꯁꯦ ꯊꯨꯒꯥꯏꯅꯕ ꯌꯥꯝ ꯀꯟꯅ ꯍꯣꯠꯅꯔꯛꯄꯅꯤꯀꯣ꯫ First target, second target, third target, ꯑꯍꯨꯝꯂꯛ ꯁꯨꯕꯐꯥꯎꯁꯦ ꯃꯥꯁꯦ ꯊꯨꯒꯥꯏꯅꯕꯁꯦ ꯆꯠꯂꯨꯔꯦ꯫ ꯑꯗꯨꯕꯨ ꯑꯍꯨꯝꯂꯛꯁꯤꯗꯁꯨ ꯑꯃꯨꯛꯀ ꯑꯃꯨꯛ ꯑꯩꯈꯣꯏꯒꯤ ꯄꯨꯜ ꯕꯦꯛ ꯇꯧꯔꯒ ꯂꯥꯛꯑꯒ ꯁꯤꯗ ꯍꯥꯏꯒꯠꯂꯒ ꯂꯥꯛꯄꯅꯦꯕ ꯀꯣ, ꯁꯤꯗ ꯄꯨꯜ ꯕꯦꯛ ꯇꯧꯁꯤꯜꯂꯛꯑꯦ꯫ ꯌꯥꯏꯀꯣ? ꯑꯗꯣ ꯍꯧꯖꯤꯛꯇꯤ SBIꯁꯦ ꯍꯥꯏꯔꯤꯕꯁꯤꯒꯤ ꯔꯦꯖꯤꯁꯇꯦꯟꯁꯁꯤ ꯃꯥ ꯊꯨꯒꯥꯏꯔꯒ ꯃꯊꯛꯇ ꯕ꯭ꯔꯦꯛ ꯑꯥꯎꯠ ꯇꯧꯔꯀꯥꯟꯗ ꯃꯊꯛꯇ ꯂꯩꯈꯔꯦ, ꯀꯥꯈꯠꯈ꯭ꯔꯦꯕ ꯀꯣ꯫ ꯕ꯭ꯔꯦꯛ ꯑꯥꯎꯠ ꯇꯧꯔꯦ, ꯑꯗꯨꯒ ꯃꯊꯛꯇ ꯀꯥꯈ꯭ꯔꯦꯕ ꯀꯣ꯫ ꯑꯗꯣ ꯍꯧꯖꯤꯛꯁꯦ ꯑꯩꯈꯣꯏꯒꯤ ꯃꯥꯔꯀꯦꯠ ꯚ꯭ꯌꯨꯁꯦ ꯑꯞ ꯇ꯭ꯔꯦꯟꯅꯦꯅ ꯂꯧꯔꯁꯦꯕ ꯀꯣ꯫ ꯃꯥꯔꯀꯦꯠꯁꯦ ꯍꯧꯖꯤꯛꯁꯦ ꯑꯩꯈꯣꯏꯅ ꯈꯜꯂꯤꯁꯦ SBIꯁꯦ ꯁꯤꯗꯒꯤꯗꯤ ꯀꯣ ꯑꯞ ꯇ꯭ꯔꯦꯟꯗ ꯆꯠꯈꯤꯗꯧꯔꯦ ꯈꯜꯂꯁꯦꯕ꯫ ꯌꯥꯏꯀꯣ ꯃꯌꯥꯝ? ꯁꯤꯗꯒꯤ ꯍꯧꯔꯒ SBIꯁꯦ ꯑꯞ ꯇ꯭ꯔꯦꯟꯗ ꯁꯨꯃꯥꯏꯅ ꯆꯠꯈ꯭ꯔꯅꯦꯅ ꯈꯜꯂꯦꯕ꯫ ꯑꯗꯨ ꯑꯣꯏꯔꯗꯤ SBIꯁꯦ ꯕꯥꯏ ꯇꯧꯕ ꯄꯥꯝꯃꯦ ꯅꯠꯇ꯭ꯔꯥ? SBIꯁꯦ ꯕꯥꯏ ꯇꯧꯕ ꯌꯥꯝ ꯄꯥꯝꯃꯦ꯫ ꯀ꯭ꯋꯥꯟꯇꯤꯇꯤꯁꯦ ꯑꯩ ꯃꯌꯥꯝ ꯑꯃ ꯕꯥꯏ ꯇꯧꯕ ꯄꯥꯝꯃꯦꯕ꯫ ꯁꯄꯣꯁ ꯀ꯭ꯋꯥꯟꯇꯤꯇꯤꯁꯦ 3000ꯃꯨꯛ ꯑꯩ ꯕꯥꯏ ꯇꯧꯕ ꯄꯥꯝꯃꯦ ꯈꯜꯂꯁꯦꯕ, ꯄ꯭ꯔꯣꯐꯤꯠꯁꯦ ꯈꯔ ꯌꯥꯝ ꯄꯥꯝꯕꯒꯤ꯫ ꯍꯥꯏꯗꯤ ꯁꯤꯒꯤ ꯇꯥꯔꯒꯦꯠꯁꯤꯗ ꯍꯧꯖꯤꯛ ꯑꯩꯅ 600ꯀꯤ ꯇꯥꯔꯒꯦꯠ ꯐꯥꯎ ꯂꯥꯛꯄ ꯌꯥꯏ ꯍꯥꯏꯅ ꯂꯧꯔꯁꯦꯕ SBIꯁꯦ꯫ SBIꯁꯦ 600ꯀꯤ ꯇꯥꯔꯒꯦꯠ ꯂꯥꯛꯄ ꯃꯇꯝꯗ ꯍꯧꯖꯤꯛ ꯍꯧꯖꯤꯛ ꯂꯩꯔꯤꯁꯦ 553ꯅꯤ, ꯑꯗꯣ 550 ꯍꯥꯏꯔꯁꯤꯀꯣ, ꯈꯤꯇꯪ ꯀꯥꯜꯀꯨꯂꯦꯁꯟ ꯅꯨꯡꯉꯥꯏꯅꯕ꯫ 550ꯁꯤꯗ ꯑꯩꯅ ꯇ꯭ꯔꯦꯗ ꯂꯧꯕ ꯃꯇꯝꯗ ꯍꯌꯦꯡ ꯃꯥꯔꯀꯦꯠꯁꯤꯅ 600 ꯌꯧꯔꯛꯄ ꯃꯇꯝꯗꯗꯤ ꯑꯩꯒꯤ ꯄ꯭ꯔꯣꯐꯤꯠꯁꯦ ꯀꯌꯥꯅꯣ? 50ꯅꯦꯕ꯫ 50 ꯔꯨꯄꯤꯁ ꯀꯣ ꯄ꯭ꯔꯣꯐꯤꯠ ꯑꯣꯏꯗꯣꯏꯅꯤ ꯄꯔ ꯀ꯭ꯋꯥꯟꯇꯤꯇꯤ꯫ ꯑꯗꯨꯗ ꯑꯩꯅ ꯀ꯭ꯋꯥꯟꯇꯤꯇꯤꯁꯦ 3000ꯁꯦ ꯂꯧꯔꯒꯗꯤ ꯑꯩꯒꯤ ꯀꯣ ꯄ꯭ꯔꯣꯐꯤꯠꯁꯦ 1,50,000ꯃꯨꯛꯁꯦ ꯑꯩ ꯄ꯭ꯔꯣꯐꯤꯠꯁꯦ ꯂꯥꯛꯄ ꯌꯥꯏꯀꯣ꯫ ꯍꯥꯏꯔꯤꯕ ꯁꯤꯒꯤ SBIꯒꯤ ꯁꯤꯒꯤ ꯇꯥꯔꯒꯦꯠꯁꯦ ꯊꯥ ꯑꯃ, ꯋꯤꯗꯤꯟ 1 ꯋꯤꯛꯁ ꯅꯠꯇ꯭ꯔꯒ 2 ꯋꯤꯛꯁ ꯅꯠꯇ꯭ꯔꯒ 3 ꯋꯤꯛꯁꯁꯤꯗ ꯁ꯭ꯋꯥꯏꯐꯥꯎ ꯌꯧꯔꯛꯄ ꯌꯥꯏ ꯍꯥꯏꯕꯒꯤ ꯀꯟꯁꯦꯞꯁꯦ ꯂꯩꯔꯦ ꯈꯜꯂꯁꯤ꯫ ꯑꯗꯨꯒ ꯑꯩ ꯄ꯭ꯔꯣꯐꯤꯠꯁꯦ ꯁꯤꯐꯥꯎꯁꯦ ꯑꯩ ꯂꯧꯅꯤꯡꯉꯦꯕ ꯀꯣ꯫ ꯁꯤ ꯑꯩꯅ ꯄ꯭ꯔꯣꯐꯤꯠꯁꯦ ꯁꯤ ꯄꯥꯝꯕ ꯃꯇꯝꯁꯤꯗ ꯑꯩ 3000 ꯀ꯭ꯋꯥꯟꯇꯤꯇꯤꯁꯦ ꯂꯧꯗꯣꯏꯅꯤ꯫ ꯑꯗꯣ ꯑꯩꯅ ꯁꯤꯗ SBIꯁꯤꯗ ꯗꯥꯏꯔꯦꯛ ꯑꯩꯅ ꯆꯪꯉꯒ ꯃꯥꯒꯤ ꯁ꯭ꯇꯣꯛꯁꯦ ꯕꯥꯏ ꯇꯧꯔꯨꯔꯒꯗꯤ, ꯌꯦꯡꯁꯤꯀꯣ, 3000, ꯑꯃ, ꯇꯔꯥ, ꯂꯤꯁꯤꯡ, 3000ꯁꯦ ꯑꯩ ꯁꯦꯟꯁꯤ, ꯍꯥꯏꯗꯤ ꯁꯤꯗ ꯑꯩꯅ MISꯇ ꯂꯧꯔꯨꯕꯗꯤ ꯌꯥꯔꯣꯏ꯫ ꯀꯔꯤꯒꯤꯅꯣ? ꯁꯤꯗꯤ 1 ꯗꯦꯒꯤꯅꯤ꯫ ꯑꯗꯣ ꯑꯩꯅ 10 ꯗꯦꯖ, 20 ꯗꯦꯖꯃꯨꯛ ꯊꯝꯅꯤꯡꯉꯒꯗꯤ ꯁꯤꯗ ꯑꯩꯅ ꯉꯁꯥꯏ ꯀꯩꯅꯣꯁꯤꯗ ꯂꯩꯔꯦ, CNC ꯂꯣꯡ ꯇꯥꯔꯝ ꯀꯣ, ꯁꯤ ꯂꯩꯔꯦ꯫ ꯁꯤ ꯂꯩꯕꯅꯤꯅ ꯁꯤꯗ ꯑꯩꯅ ꯀ꯭ꯋꯥꯟꯇꯤꯇꯤ 3000 ꯏꯟꯇꯨ ꯃꯊꯛꯇꯩꯁꯦ ꯑꯩꯒꯤ ꯄ꯭ꯔꯥꯏꯁꯁꯦ ꯂꯩꯔꯦ SBI ꯀꯣ, 553ꯁꯦ꯫ ꯁꯤ ꯂꯧꯕ ꯃꯇꯝꯗ ꯑꯩ 16 ꯂꯥꯛꯁ ꯑꯦꯟ 60,000 ꯔꯨꯄꯤꯁꯁꯦ ꯑꯩ ꯄꯦ ꯇꯧꯕ ꯗꯔꯀꯥꯔ ꯑꯣꯏꯔꯤꯕ ꯀꯣ꯫ 16 ꯂꯥꯛꯁ ꯑꯦꯟ 60,000ꯁꯦ ꯑꯩ ꯄꯦ ꯇꯧꯕ ꯗꯔꯀꯥꯔ ꯑꯣꯏ꯫ ꯑꯗꯣ 16 ꯂꯥꯛꯁ ꯑꯦꯟ 60,000ꯁꯦ ꯑꯩ ꯄꯦ ꯇꯧꯔꯕ ꯃꯇꯨꯡꯗ ꯍꯥꯏꯔꯤꯕ ꯃꯥꯔꯀꯦꯠꯀꯤ ꯇ꯭ꯔꯦꯟꯁꯦ ꯆꯨꯝꯅ ꯆꯠꯂꯒꯗꯤ ꯁꯤꯒꯤ ꯄ꯭ꯔꯣꯐꯤꯠꯁꯦ ꯑꯩ ꯐꯪꯗꯣꯏꯅꯦꯕ, 15,000, 1 ꯂꯥꯛꯁ ꯑꯦꯟ 50,000ꯁꯦ ꯀꯣ꯫ ꯑꯗꯨꯕꯨ ꯑꯩꯉꯣꯟꯗ ꯁꯤꯒꯤ ꯑꯦꯃꯥꯎꯟꯁꯦ ꯂꯩꯇꯔꯦ ꯈꯜꯂꯁꯦꯕ ꯀꯣ꯫ ꯑꯗꯨ ꯑꯣꯏꯗꯤ ꯀꯔꯤ ꯇꯧꯕ ꯌꯥꯏ ꯁꯤꯗ ꯀꯣ? ꯍꯥꯏꯔꯤꯕ ꯇ꯭ꯔꯦꯟꯁꯤꯗ ꯁꯤ ꯁ꯭ꯋꯤꯡ ꯇ꯭ꯔꯦꯠꯀꯤ ꯇꯥꯏꯞꯅꯤ ꯂꯥꯛꯇꯣꯏꯁꯦ꯫ ꯅꯨꯃꯤꯠ ꯈꯔꯅꯤꯗ ꯁꯤ ꯍꯥꯏꯒꯠꯂꯛꯑꯅꯤ ꯍꯥꯏꯕꯅꯦꯕ ꯃꯥꯅ ꯂꯥꯛꯏꯁꯦꯀꯣ ꯁꯤꯗꯩꯁꯦ꯫ ꯑꯗꯨꯗꯤ ꯑꯩ SBI ꯁꯦꯞꯇꯦꯝꯕꯔꯁꯤꯗ ꯕꯥꯏ ꯇꯧꯔꯦ ꯈꯜꯂꯁꯤ ꯀꯣ, ꯁꯦꯝ ꯀ꯭ꯋꯥꯟꯇꯤꯇꯤ, ꯇꯔꯥ, ꯇꯔꯥ, ꯂꯤꯁꯤꯡ꯫ ꯁꯤꯗꯗꯤ ꯑꯩꯅ ꯄꯤꯕ ꯗꯔꯀꯥꯔ ꯑꯣꯏꯁꯦ ꯀꯌꯥꯅꯣ? 6 ꯂꯥꯛꯁ ꯀꯣ꯫ ꯉꯁꯥꯏꯗꯤ ꯂꯥꯛ 16 ꯄꯤꯔꯝꯕꯗꯣ ꯍꯧꯖꯤꯛꯇꯤ ꯂꯥꯛ 6 ꯈꯛꯇ ꯉꯥꯏꯒꯅꯤ ꯀꯣ, ꯁꯦꯝ ꯀ꯭ꯋꯥꯟꯇꯤꯇꯤꯗꯨꯗ꯫ ꯑꯣꯀꯦ, ꯑꯋꯥꯠꯄꯁꯤꯡꯗꯣ ꯀꯅꯥꯅ ꯄꯤꯈ꯭ꯔꯒꯦ? ꯕ꯭ꯔꯣꯀꯔꯅ ꯑꯩꯈꯣꯏꯗ ꯕ꯭ꯔꯣꯀꯔꯦꯖ ꯀꯣ, ꯀꯩꯅꯣꯁꯦ ꯕ꯭ꯔꯣꯀꯔꯦꯖ ꯅꯠꯇꯦ, ꯂꯤꯚꯔꯦꯖꯤꯡ ꯇꯧꯕꯤꯔꯛꯄꯅꯤꯀꯣ ꯕ꯭ꯔꯣꯀꯔꯅ꯫ ꯕ꯭ꯔꯣꯀꯔꯅ ꯑꯩꯈꯣꯏꯗ ꯂꯤꯚꯔꯦꯖꯤꯡ ꯇꯧꯕꯤꯔꯒ ꯍꯥꯏꯔꯤꯕ ꯑꯦꯃꯥꯎꯟꯁꯦ ꯀꯣ, ꯑꯩꯈꯣꯏꯒꯤꯗꯃꯛꯇ ꯀꯩꯅꯣ ꯇꯧꯕꯤꯔꯦꯕ꯫ ꯑꯗꯨ ꯁꯤꯗ ꯀꯣꯏꯁꯟ ꯑꯃ ꯂꯥꯛꯑꯦ, ꯀꯅꯥꯒꯨꯝꯕ ꯈꯔ ꯍꯪꯕ ꯌꯥꯎꯏꯀꯣ, "ꯑꯣꯖꯥ, ꯑꯗꯨꯗꯤ ꯉꯁꯥꯏꯒꯤ 16 ꯂꯥꯛꯁ ꯄꯤꯒꯗꯕꯗꯣ ꯑꯩꯉꯣꯟꯗꯒꯤ 6 ꯂꯥꯛꯁ ꯑꯃ ꯄꯤꯔꯦ, ꯕ꯭ꯔꯣꯀꯔꯅ 10 ꯂꯥꯛꯁ ꯑꯃ ꯍꯥꯞꯄꯤꯔꯛꯑꯦ, ꯑꯗꯨꯗꯤ ꯍꯣꯏ, ꯍꯌꯦꯡ ꯑꯩꯒꯤ ꯄ꯭ꯔꯣꯐꯤꯠꯇꯣ ꯑꯩꯈꯣꯏ ꯑꯅꯤ ꯁꯤꯌꯥꯔ ꯇꯧꯗꯣꯏꯔꯥ?" ꯍꯥꯏꯕꯀꯣ꯫ ꯁꯤꯌꯥꯔ ꯇꯧꯔꯣꯏꯀꯣ ꯃꯌꯥꯝ꯫ ꯄ꯭ꯔꯣꯐꯤꯠ ꯐꯪꯉꯁꯨ ꯅꯪꯒꯤꯅꯤ, ꯑꯗꯨꯒ ꯂꯣꯁ ꯑꯣꯏꯔꯒꯁꯨ ꯅꯪꯒꯤꯅꯤ꯫ ꯖꯁ ꯀꯩꯅꯣꯅꯗꯤ ꯁꯤ ꯈꯛꯇꯪ ꯄꯤꯕꯅꯦꯕꯀꯣ꯫ ꯑꯗꯣ ꯁꯄꯣꯁ ꯉꯁꯥꯏ ꯑꯩꯉꯣꯟꯗ 16 ꯂꯥꯛꯁꯇꯣ ꯂꯩꯔꯦ ꯈꯜꯂꯁꯤ ꯀꯣ, ꯑꯗꯨꯒ ꯑꯩ SBIꯁꯦ ꯁꯣꯏꯗꯅ ꯁꯨꯃꯥꯏꯅ ꯀꯥꯈꯠꯀꯗꯧꯔꯦ ꯍꯥꯏꯁꯦ ꯑꯩ ꯈꯪꯉꯦ ꯈꯜꯂꯁꯤ꯫ ꯑꯗꯣ SBI direct ꯀꯣ ꯂꯧꯔꯒ ꯇ꯭ꯔꯦꯗ ꯇꯧꯕ ꯌꯥꯏ ꯀꯣ꯫ ꯑꯇꯣꯞꯄ ꯑꯃꯅ ꯁꯤꯗ ꯂꯧꯕꯩ ꯃꯍꯨꯠꯇ ꯑꯩ ꯍꯦꯟꯅ ꯄ꯭ꯔꯣꯐꯤꯠ ꯐꯪꯒꯦ ꯍꯥꯏꯅ ꯉꯁꯥꯏꯒꯤ ꯁꯤꯗ ꯑꯩꯅ 3000 ꯀ꯭ꯋꯥꯟꯇꯤꯇꯤꯒꯤ ꯃꯍꯨꯠꯇ 6000 ꯀ꯭ꯋꯥꯟꯇꯤꯇꯤ ꯂꯧꯔꯒꯗꯤ 12 ꯂꯥꯛꯁ ꯈꯛꯇꯅꯤꯀꯣ ꯁꯤꯁꯨ꯫ ꯑꯗꯣ ꯁꯤꯗ ꯑꯩ ꯕꯥꯏ ꯇꯧꯕ ꯌꯥꯏ ꯐ꯭ꯌꯨꯆꯔꯁꯇꯀꯣ꯫ ꯐ꯭ꯌꯨꯆꯔꯁꯇ ꯑꯩꯅ ꯕꯥꯏ ꯇꯧꯔꯒꯗꯤ ꯉꯁꯥꯏꯒꯤ ꯁꯤꯗ ꯂꯩꯈ꯭ꯔꯤꯕ ꯀꯩꯅꯣꯁꯤ ꯄ꯭ꯔꯣꯐꯤꯠꯁꯦ ꯀꯌꯥꯅꯣ? 50ꯁꯤꯗ ꯏꯟꯇꯨ 6000 ꯇꯧꯁꯤꯜꯂꯣ꯫ 6000 ꯀ꯭ꯋꯥꯟꯇꯤꯇꯤ ꯑꯣꯏꯔꯕꯅꯤ꯫ ꯑꯗꯨꯗꯤ 3 ꯂꯥꯛꯁ ꯑꯣꯏꯔꯅꯤ ꯅꯠꯇ꯭ꯔꯥ? ꯀꯣ꯫ ꯁꯨꯃꯥꯏꯅ ꯑꯩꯈꯣꯏꯅ ꯐ꯭ꯌꯨꯆꯔꯗ ꯈꯤꯇꯪ ꯕꯦꯇꯔ ꯑꯣꯏꯕ ꯂꯩ, ꯑꯇꯣꯞꯄ ꯑꯃꯗ ꯐ꯭ꯌꯨꯆꯔꯒꯤ ꯗꯤꯁꯑꯦꯗꯚꯥꯟꯇꯦꯖꯁꯨ ꯂꯩ꯫ ꯍꯥꯏꯔꯤꯕꯁꯤꯒꯤ ꯑꯦꯃꯥꯎꯟꯁꯦ ꯑꯩꯅ ꯏꯟꯚꯦꯁ ꯇꯧꯔꯒ SBI ꯁ꯭ꯇꯣꯛꯁꯤꯗ ꯗꯥꯏꯔꯦꯛ ꯂꯩꯕ ꯑꯣꯏꯔꯒꯗꯤ ꯀꯣ, ꯀꯩꯒꯨꯝꯕ SBIꯁꯤꯅ ꯉꯁꯤꯁꯦ ꯑꯞ ꯂꯥꯛꯇ꯭ꯔꯁꯨ, ꯍꯌꯦꯡꯁꯨ ꯑꯞ ꯂꯥꯛꯇ꯭ꯔꯦ, ꯍꯪꯆꯤꯠꯁꯨ ꯑꯞ ꯂꯥꯛꯇ꯭ꯔꯦ ꯈꯜꯂꯁꯤ ꯀꯣ, ꯅꯣꯡꯃꯗꯤ ꯃꯥ ꯍꯥꯏꯒꯠꯂꯛꯈꯤꯅꯦꯅ ꯉꯥꯏꯕ ꯌꯥꯏ꯫ ꯆꯍꯤ ꯀꯌꯥ ꯉꯥꯏꯕ ꯌꯥꯏ ꯀꯣ? 10 ꯌꯔꯁ, 20 ꯌꯔꯁ, 30 ꯌꯔꯁ, 40 ꯌꯔꯁ ꯐꯥꯎ ꯑꯩ ꯑꯗꯨꯝ ꯊꯝꯕ ꯌꯥꯏ꯫ ꯑꯣꯀꯦ, ꯑꯗꯩ ꯑꯇꯣꯞꯄ ꯑꯃꯗꯁꯨ ꯉꯁꯥꯏꯒꯤ ꯁꯤꯗ ꯑꯩꯅ ꯍꯥꯏꯒꯠꯂꯛꯑꯅꯦꯅ ꯊꯝꯃꯨꯕꯁꯦ ꯑꯩꯅ ꯁꯦꯞꯇꯦꯝꯕꯔꯒꯤ ꯂꯧꯔꯨꯔꯦꯕ ꯐ꯭ꯌꯨꯆꯔꯁꯇ꯫ ꯁꯦꯞꯇꯦꯝꯕꯔꯒꯤ ꯂꯧꯕꯁꯦ ꯃꯥꯔꯀꯦꯠꯁꯦ ꯑꯞ ꯇ꯭ꯔꯦꯟ ꯁꯨꯝ ꯂꯥꯛꯄꯁꯤꯗ ꯉꯁꯥꯏꯒꯤ ꯈꯔꯁꯨ ꯂꯥꯛꯈꯤꯗꯧꯔꯤ ꯈꯜꯂꯁꯦꯕ ꯑꯩꯈꯣꯏ ꯆꯥꯔꯠꯁꯤꯒꯤ ꯃꯇꯨꯡ ꯏꯟꯅ ꯂꯥꯛꯀꯗꯧꯔꯦꯅ ꯈꯜꯂꯨꯕꯁꯦ, ꯅꯪꯅ ꯁꯦꯞꯇꯦꯝꯕꯔꯒꯤ ꯂꯧꯕꯁꯤꯗꯤ ꯑꯦꯛꯁꯄꯥꯏꯔꯤ ꯀꯗꯥꯏꯗ ꯑꯣꯏꯅꯤ? ꯁꯦꯞꯇꯦꯝꯕꯔ 29ꯗ ꯑꯣꯏꯒꯗꯧꯔꯅꯦꯕ ꯀꯣ꯫ ꯁꯦꯞꯇꯦꯝꯕꯔ 29 ꯅꯨꯃꯤꯠꯁꯤꯗ ꯅꯪꯅ ꯄꯥꯝꯒꯦꯔꯥ ꯄꯥꯝꯃꯣꯏꯒꯦꯔꯥ ꯅꯪꯒꯤ ꯃꯥꯔꯀꯦꯠꯁꯦ ꯀꯩꯅꯣꯁꯦ ꯐ꯭ꯌꯨꯆꯔꯁꯦ ꯁꯦꯇꯜꯃꯦꯟ ꯄꯤꯔꯛꯇꯣꯏꯅꯦꯕ ꯀꯣ꯫ ꯑꯗꯨꯅ ꯍꯥꯏꯗꯤ ꯑꯩ ꯁꯦꯞꯇꯦꯝꯕꯔ 29 ꯌꯧꯔꯦ ꯑꯗꯨꯁꯨ ꯑꯩ ꯈꯤꯇꯪ ꯑꯦꯛꯁꯇꯦꯟ ꯇꯧꯖꯒꯦ ꯍꯥꯏꯕ ꯌꯥꯔꯣꯏꯕ ꯀꯣ꯫ ꯌꯥꯒꯗꯧꯕ ꯑꯃ ꯂꯩ, ꯅꯪꯅ ꯁꯦꯞꯇꯦꯝꯕꯔ ꯂꯧꯕꯩ ꯃꯍꯨꯠꯇ ꯑꯣꯛꯇꯣꯕꯔ ꯂꯧꯔꯝꯃꯒꯗꯤ ꯑꯣꯛꯇꯣꯕꯔꯒꯤ ꯗꯦꯠ ꯂꯥꯁ ꯊꯔꯁꯗꯦ ꯑꯣꯛꯇꯣꯕꯔꯒꯤ 27 ꯐꯥꯎ ꯀꯣ ꯑꯦꯛꯁꯇꯦꯟ ꯇꯧꯔꯒ ꯉꯥꯏꯕ ꯌꯥꯏ꯫ ꯑꯗꯩꯗꯤ ꯑꯃꯨꯛ ꯅꯕꯦꯝꯕꯔꯒꯤ ꯂꯧꯔꯝꯃꯒꯗꯤ ꯅꯕꯦꯝꯕꯔꯒꯤ ꯗꯦꯠ 24 ꯐꯥꯎ ꯉꯥꯏꯕ ꯌꯥꯏ꯫ ꯌꯥꯏꯀꯣ? ꯑꯗꯣ ꯁꯦꯞꯇꯦꯝꯕꯔ ꯂꯧꯔꯝ ꯍꯥꯏꯗꯤ ꯑꯩꯅ ꯍꯥꯏꯁꯦ ꯀꯩ ꯍꯥꯏꯅ ꯍꯥꯏꯅꯤꯡꯉꯤꯁꯦ ꯀꯩꯅꯣ? ꯐ꯭ꯌꯨꯆꯔꯁꯇ ꯅꯠꯇ꯭ꯔꯒ ꯑꯣꯞꯁꯟꯗ ꯑꯩꯈꯣꯏꯅ ꯇ꯭ꯔꯦꯗ ꯇꯧꯕ ꯃꯇꯝꯗ ꯃꯥꯒꯤ ꯀꯣꯟꯇ꯭ꯔꯦꯛ ꯀꯣ, ꯑꯣꯞꯁꯟ ꯀꯣꯟꯇ꯭ꯔꯦꯛ ꯅꯠꯇ꯭ꯔꯒ ꯐ꯭ꯌꯨꯆꯔ ꯀꯣꯟꯇ꯭ꯔꯦꯛ ꯍꯥꯏꯅ ꯇ꯭ꯔꯦꯗꯁꯦ ꯂꯧꯔꯛꯄꯅꯤꯅ ꯃꯥꯒꯤ ꯇꯥꯏꯝ ꯄꯦꯔꯤꯌꯗ ꯑꯃ ꯂꯩꯔꯤꯕꯀꯣ꯫ ꯍꯥꯏꯔꯤꯕ ꯇꯥꯏꯝ ꯄꯦꯔꯤꯌꯗꯁꯦ ꯁꯤꯒꯤ ꯃꯇꯨꯡ ꯏꯟꯅ ꯑꯩꯈꯣꯏꯅ ꯇ꯭ꯔꯦꯗ ꯇꯧꯗꯣꯏꯅꯦ꯫ ꯇꯥꯏꯝ ꯄꯦꯔꯤꯌꯗꯁꯤꯗ ꯑꯩꯈꯣꯏꯒꯤ ꯃꯥꯒꯤ ꯑꯣꯄꯅꯤꯡ ꯗꯦ ꯂꯩ, ꯑꯗꯨꯒꯤ ꯑꯦꯛꯁꯄꯥꯏꯔꯤ ꯗꯦ ꯂꯩꯒꯅꯤ꯫ ꯑꯦꯛꯁꯄꯥꯏꯔꯤ ꯗꯦꯁꯦ ꯌꯧꯁꯤꯜꯂꯛꯄ ꯃꯇꯝꯗ ꯀꯣ, ꯍꯥꯏꯗꯤ ꯀ꯭ꯂꯣꯖꯤꯡ ꯗꯦꯁꯦ, ꯑꯩꯒꯤ ꯇꯥꯏꯝ ꯄꯦꯔꯤꯌꯗ ꯑꯃ ꯂꯩꯔꯗꯤ ꯑꯦꯟ ꯗꯦ ꯂꯩꯅꯤꯗꯅ, ꯑꯦꯟ ꯗꯦꯁꯦ ꯌꯧꯔꯛꯑꯒꯗꯤ ꯑꯩ ꯎꯄꯥꯏ ꯂꯩꯇ꯭ꯔꯦꯕ꯫ ꯌꯥꯏꯀꯣ? ꯐꯔꯦ, ꯑꯗꯨꯗꯤ ꯃꯌꯥꯝ ꯉꯁꯤꯒꯤꯗꯤ ꯁ꯭ꯋꯥꯏꯗ ꯂꯣꯏꯁꯤꯜꯂꯁꯦ꯫ ꯄꯦꯔꯦꯠꯁꯨ ꯇꯥꯁꯤꯜꯂꯛꯀꯗꯧꯔꯦꯀꯣ꯫ ꯑꯗꯨꯒ ꯃꯇꯝ ꯐꯪꯉꯒꯗꯤ, ꯉꯁꯤꯗꯤ ꯁꯟꯗꯦꯅꯤ, ꯑꯃꯨꯛꯀ ꯑꯃꯨꯛ ꯑꯩꯈꯣꯏ ꯃꯔꯛꯇ ꯎꯅꯕ ꯌꯥꯕ꯭ꯔꯥ ꯌꯦꯡꯁꯦ꯫ ꯑꯩ ꯒ꯭ꯔꯨꯞꯇ ꯑꯗꯨꯝ ꯁꯤꯌꯥꯔ ꯇꯧꯖꯔꯛꯀꯦ ꯂꯤꯡꯛ꯫ Thank you.